ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯃꯊꯥꯏ ꯊꯥꯏꯅ ꯃꯇꯝ ꯑꯃꯒꯤ ꯋꯥꯔꯤꯅꯤ꯫ ꯉꯁꯤꯁꯨ ꯊꯣꯏꯕ ꯄꯥꯛꯂꯕ ꯏꯄꯥꯛ ꯑꯗꯨꯕꯨ ꯌꯦꯡꯗꯨꯅ ꯃꯃꯤꯠꯇꯒꯤ ꯃꯄꯤ ꯇꯥꯅ ꯀꯞꯇꯨꯅ ꯐꯝꯂꯤ, ꯑꯗꯨꯒ ꯋꯥꯔꯛꯂꯕ ꯀꯥꯟꯗ ꯑꯃꯨꯛꯁꯨ ꯍꯤꯞꯂꯤ ꯑꯉꯥꯡ ꯃꯆꯥ ꯑꯃꯒꯨꯝꯅ꯫ ꯊꯣꯏꯕꯕꯨ ꯁꯦꯟꯅꯔꯤꯕ ꯃꯌꯥꯝꯕ ꯊꯦꯝꯕꯁꯨ ꯋꯥꯕꯅ ꯑꯃꯨꯛꯁꯨ ꯎꯏꯔꯤ꯫ ꯅꯨꯃꯤꯠꯅ ꯌꯨꯝ ꯆꯪꯂꯝꯗꯥꯏ ꯃꯤꯀꯨꯞꯇ ꯉꯁꯤꯁꯨ ꯏꯁꯤꯡ ꯏꯄꯥꯛ ꯑꯗꯨꯗꯒꯤ ꯅꯨꯡꯁꯤꯕ ꯅꯨꯄꯤꯒꯤ ꯈꯣꯟꯖꯦꯜ ꯑꯃꯅ ꯊꯣꯏꯕꯗ "ꯏꯕꯨꯡ, ꯃꯤꯀꯞ ꯊꯣꯛꯂꯣ, ꯌꯨꯝꯗ ꯍꯜꯂꯣ." "ꯂꯤꯛꯂꯥꯏ, ꯂꯤꯛꯂꯥꯏ, ꯂꯤꯛꯂꯥꯏ!" ꯑꯃꯨꯛ ꯍꯧꯔꯛꯏꯅꯤ꯫ "ꯊꯣꯏꯕ, ꯁꯤ ꯃꯤꯠ ꯄꯥꯡꯉꯨ, ꯇꯥꯕ꯭ꯔꯣ ꯅꯌꯥꯝꯕꯅ ꯍꯥꯏꯁꯦ? ꯃꯤꯠ ꯄꯥꯡꯉꯨꯁꯤ, ꯌꯨꯝꯗ ꯍꯜꯂꯁꯤ, ꯏꯃꯥꯅ ꯌꯨꯝꯗ ꯂꯥꯛꯑꯣꯅ ꯀꯧꯔꯤ." "ꯇꯥꯆꯧ, ꯏꯃꯥꯅ ꯅꯠꯇꯤꯌꯦ ꯀꯧꯔꯤꯗꯣ, ꯑꯩꯒꯤ ꯂꯤꯛꯂꯥꯏꯅꯅꯦ꯫ ꯂꯤꯛꯂꯥꯏ, ꯂꯤꯛꯂꯥꯏ, ꯅꯪ ꯀꯥꯏꯗ ꯂꯩꯒꯦ? ꯑꯩ ꯅꯪꯒꯤ ꯁꯛꯇꯝ ꯎꯈꯤꯗꯕ ꯀꯨꯏꯔꯦ, ꯑꯩ ꯅꯪ ꯌꯥꯝꯅ ꯎꯅꯤꯡꯉꯦ ꯂꯤꯛꯂꯥꯏ." "ꯏꯌꯥꯝꯕꯒꯤ ꯊꯣꯏꯕ, ꯍꯧꯒꯠꯂꯣ, ꯍꯌꯦꯡ ꯑꯃꯨꯛ ꯂꯥꯛꯂꯁꯦ ꯍꯥꯏꯕ." "ꯉꯥꯏꯈꯣ ꯇꯥꯆꯧ, ꯑꯩ ꯂꯤꯛꯂꯥꯏꯒ ꯋꯥꯔꯤ ꯁꯥꯟꯅꯔꯛꯈꯤꯒꯦ." "ꯂꯤꯛꯂꯥꯏ, ꯂꯤꯛꯂꯥꯏ, ꯅꯪꯒꯤ ꯁꯛꯇꯝꯗꯣ ꯑꯃꯨꯛꯇꯗꯤ ꯎꯍꯜꯂꯨꯕ, ꯑꯩ ꯌꯥꯝꯅ ꯋꯥꯔꯦ ꯂꯤꯛꯂꯥꯏ." "ꯊꯣꯏꯕ, ꯀꯥꯏꯗꯅꯣ ꯅꯪꯅ ꯀꯨꯝꯒꯦ ꯇꯧꯔꯤꯕꯗꯨꯕꯣ? ꯂꯥꯛꯑꯣ, ꯌꯨꯝꯗ ꯍꯜꯂꯁꯤ. ꯅꯪ ꯅꯌꯥꯝꯕ ꯑꯩꯕꯨ ꯅꯨꯡꯁꯤꯗ꯭ꯔꯕꯣ? ꯑꯩꯁꯨ ꯌꯥꯝꯅ ꯋꯥꯔꯦ, ꯀꯩꯗꯧꯕꯒꯦ?" "ꯇꯥꯆꯧ, ꯅꯪꯕꯨ ꯑꯩ ꯁꯦꯟꯅꯕꯗ ꯌꯥꯝꯅ ꯋꯥꯔꯕ꯭ꯔꯅꯦ? ꯋꯥꯔꯗꯤ ꯀꯔꯤꯒꯤ ꯑꯩꯕꯨ ꯁꯦꯟꯅꯔꯤꯕꯅꯣ? ꯆꯠꯂꯣ ꯇꯥꯆꯧ, ꯅꯪ ꯌꯨꯝꯗ ꯀꯥꯈ꯭ꯔꯣ. ꯑꯩꯒꯤ ꯂꯤꯛꯂꯥꯏ ꯉꯥꯏꯍꯧꯈꯤꯒꯦ. ꯅꯪ ꯌꯥꯎꯗ꯭ꯔꯗꯤ ꯌꯨꯝꯗ ꯁꯨꯀꯥ ꯀꯥꯔꯨꯏ." "ꯇꯥꯆꯧ, ꯑꯩ ꯂꯤꯛꯂꯥꯏ ꯎꯔꯛꯇꯕ ꯅꯨꯃꯤꯠ ꯃꯁꯤꯡ ꯌꯥꯝꯅ ꯌꯥꯝꯂꯛꯂꯦ. ꯑꯗꯨꯒ ꯀꯔꯤꯒꯤꯅꯣ ꯂꯤꯛꯂꯥꯏꯅ ꯍꯧꯖꯤꯛ ꯐꯥꯎꯕ ꯏꯄꯥꯛ ꯑꯁꯤꯗꯒꯤ ꯀꯥꯔꯛꯇ꯭ꯔꯤꯕ? ꯑꯩꯕꯨꯅ ꯏꯄꯥꯛ ꯑꯁꯤꯗ ꯀꯨꯝꯂꯛꯀꯅꯨ ꯍꯥꯏꯅ ꯋꯥꯁꯛꯍꯜꯂꯝꯂꯒ ꯃꯥꯅ ꯀꯔꯤꯒꯤ ꯀꯨꯝꯈ꯭ꯔꯤꯕꯅꯣ ꯇꯥꯆꯧ?" "ꯏꯕꯨꯡ, ꯅꯪ ꯌꯨꯝꯗ ꯀꯥꯔꯣ, ꯀꯩꯗꯧꯕꯒꯦ? ꯃꯄꯣꯛꯁꯤꯃꯒꯤꯗꯤ ꯏꯕꯨꯡꯒ ꯑꯩꯒ ꯂꯥꯞꯅꯧ ꯍꯥꯏꯅ ꯇꯝꯂꯝꯂꯦ. ꯑꯗꯨꯅ ꯃꯊꯪ ꯃꯄꯣꯛꯇ ꯏꯕꯨꯡꯒ ꯑꯩꯒ ꯊꯨꯡꯅꯅꯕ ꯑꯩ ꯏꯕꯨꯡꯕꯨ ꯉꯥꯏꯗꯨꯅ ꯂꯩꯔꯝꯂꯒꯦ. ꯍꯟꯗꯛ ꯃꯄꯣꯛꯁꯤꯃꯗꯤ ꯅꯆꯜ ꯑꯩꯕꯨ ꯋꯥꯔꯧꯔꯅꯨꯀꯣ ꯏꯕꯨꯡ." "ꯇꯥꯅꯤꯡꯗꯦ, ꯑꯩ ꯃꯊꯪ ꯃꯄꯣꯛ ꯄꯥꯝꯗꯦ. ꯑꯩ ꯍꯧꯖꯤꯛꯀꯤ ꯃꯄꯣꯛꯁꯤꯗ ꯅꯪꯒ ꯄꯨꯟꯁꯤ ꯆꯨꯞꯄ ꯂꯩꯃꯤꯟꯅꯕ ꯄꯥꯝꯃꯤ. ꯑꯩ ꯅꯪꯕꯨ ꯃꯌꯥꯝ ꯅꯨꯡꯁꯤ. ꯅꯪ ꯂꯥꯛꯑꯣ ꯂꯤꯛꯂꯥꯏ." "ꯀꯅꯥꯒꯅꯣ ꯅꯪꯅ ꯋꯥꯔꯤ ꯁꯥꯟꯅꯔꯤꯕꯗꯨꯕꯨ ꯊꯣꯏꯕ? ꯁꯦ, ꯌꯨꯝꯗ ꯍꯜꯂꯁꯤ, ꯂꯥꯛꯑꯣꯁꯦ, ꯍꯌꯦꯡ ꯑꯃꯨꯛ ꯂꯥꯛꯂꯁꯤ. ꯅꯪꯅ ꯁꯨꯃꯥꯏꯅ ꯁꯨꯝ ꯀꯞꯇꯨꯅ ꯂꯩꯔꯕꯗꯤ ꯂꯤꯛꯂꯥꯏꯁꯨ ꯅꯪꯉꯣꯟꯗ ꯁꯥꯎꯔꯅꯤ, ꯍꯩꯅꯔꯔꯣꯏ. ꯂꯥꯛꯑꯣ." ꯊꯣꯏꯕꯒꯤ ꯃꯇꯧꯗꯨꯗ ꯊꯦꯝꯕ ꯍꯦꯟꯅ ꯑꯋꯥꯕ ꯍꯥꯏꯗꯣ ꯑꯣꯏꯔꯝꯃꯤ꯫ ꯑꯗꯨꯅ ꯑꯃꯨꯛꯁꯨ ꯂꯤꯛꯂꯥꯏꯗ ꯁꯥꯎꯏ꯫ ꯁꯤꯈ꯭ꯔꯕ ꯃꯥꯗꯤ ꯁꯤꯈ꯭ꯔꯤ, ꯂꯩꯍꯧꯔꯤꯕ ꯃꯅꯥꯎꯅꯤꯄꯥ ꯊꯣꯏꯕꯗꯤ ꯀꯌꯥꯝ ꯋꯥꯅ ꯑꯉꯥꯎꯕ ꯑꯃꯒꯨꯝꯅ ꯂꯩꯍꯧꯔꯤ ꯍꯥꯏꯅ꯫ ꯑꯗꯨꯅ ꯊꯦꯝꯕꯅ ꯉꯁꯤꯁꯨ ꯊꯣꯏꯕ ꯊꯦꯝꯗꯨꯅ ꯌꯨꯝꯗ ꯄꯨꯔꯛꯂꯝꯃꯤ꯫ ꯊꯦꯝꯕꯒꯤ ꯅꯨꯄꯤ ꯊꯣꯏꯕꯒꯤꯅ ꯃꯇꯩꯃꯗꯤ ꯊꯣꯏꯕꯗ ꯌꯥꯝꯅ ꯁꯥꯎꯕ, ꯁꯨꯛꯅꯨꯡ ꯅꯨꯡꯁꯤꯗꯕ ꯍꯥꯏꯗꯣ ꯑꯣꯏꯔꯝꯃꯤ꯫ ꯃꯣꯏ ꯃꯄꯥꯗꯤ ꯌꯨꯝꯗ ꯃꯇꯨ ꯃꯆꯥ ꯂꯩꯍꯧꯔꯤꯒ ꯍꯥꯏꯕꯁꯦ ꯀꯥꯎꯈ꯭ꯔꯕ ꯃꯥꯜꯂꯤꯅꯤ꯫ ꯉꯥꯎꯔꯤꯔꯥ ꯉꯥꯎꯁꯤꯟꯅꯔꯤꯔꯁꯨ ꯈꯪꯗꯕ ꯅꯅꯥꯎ ꯅꯤꯄꯥꯁꯦ ꯌꯥꯝꯅ ꯅꯨꯡꯁꯤꯈ꯭ꯔꯕ ꯖꯥꯠꯅꯤꯗ꯫ ꯑꯗꯨꯅ ꯀꯣꯏꯁꯦꯟ ꯁꯦꯟꯅꯕꯤꯔꯤꯕ꯫ ꯌꯨꯝꯗ ꯑꯩꯒꯤ ꯅꯨꯄꯤꯅ ꯑꯩꯒꯤ ꯏꯆꯥꯅ ꯀꯔꯤ ꯆꯥꯔꯝꯒꯅꯤ ꯊꯛꯂꯝꯒꯅꯤ ꯀꯥꯁꯦ ꯀꯩꯝꯇ ꯎꯗꯈꯩ꯫ ꯌꯨꯝꯗ ꯑꯩꯅ ꯐꯧꯆꯦꯡ ꯃꯌꯥꯝ ꯑꯃ ꯊꯝꯂꯤ. ꯏꯃꯥꯒ ꯄꯥꯕꯨꯡꯒꯅ ꯏꯪꯈꯣꯜꯗ ꯍꯤꯟꯖꯥꯡ ꯃꯌꯥꯝ ꯊꯥꯔꯤꯁꯤꯗ ꯅꯪꯅ ꯍꯥꯏꯗꯨꯅ ꯀꯩꯅꯣ ꯅꯨꯄꯤ?" "ꯑꯣ, ꯆꯥꯅꯕ ꯊꯝꯕꯤꯔꯕꯅꯤꯅꯅꯦ, ꯏꯃꯥ ꯏꯆꯥꯁꯦ ꯃꯥꯏ ꯊꯣꯛꯄ ꯄꯪꯂꯩ ꯂꯩ, ꯄꯪꯍꯤꯡ ꯍꯤꯡꯂꯣ ꯍꯥꯏꯕ꯭ꯔꯥ ꯍꯥꯏꯁꯦ? ꯑꯗꯨ ꯑꯣꯏꯔꯗꯤ ꯃꯣꯏ ꯃꯄꯥꯗꯤ ꯌꯨꯝꯗ ꯍꯜꯂꯛꯇ꯭ꯔꯁꯨ ꯌꯥꯔꯤꯅꯦ. ꯅꯅꯥꯎ ꯅꯤꯄꯥ ꯑꯉꯥꯎꯕꯗꯨꯒꯤ ꯃꯇꯨꯡ ꯏꯜꯂꯒ ꯑꯗꯨꯝ ꯆꯠꯈ꯭ꯔꯣ. ꯅꯠꯇ꯭ꯔꯒ ꯄꯥꯠꯇ ꯆꯣꯡꯊꯔꯒ ꯁꯤꯃꯤꯟꯅꯈ꯭ꯔꯣꯗꯅ." "ꯀꯔꯤ? ꯅꯪꯅ ꯉꯁꯥꯏꯗꯤ ꯉꯥꯡꯂꯤꯕ ꯃꯌꯥꯝꯗꯣ ꯀꯔꯤꯅꯣ ꯍꯥ? ꯅꯃꯥꯏꯗꯣ ꯊꯥꯖꯤꯜꯂꯧꯔꯥ ꯅꯪ? ꯉꯁꯤ ꯑꯩꯒꯤ ꯏꯅꯥꯎꯄꯥꯅ ꯑꯣꯏꯔꯤꯕ ꯐꯤꯕꯝꯁꯤ ꯑꯣꯏꯍꯟꯕꯗ ꯅꯪꯁꯨ ꯌꯥꯎꯔꯤꯕꯅꯤꯅꯦ. ꯅꯪ ꯑꯩ ꯀꯔꯤꯃꯇ ꯈꯪꯂꯝꯃꯣꯏ ꯍꯥꯏꯅ ꯅꯤꯡꯕ꯭ꯔꯥ ꯍꯥ? ꯍꯧꯖꯤꯛꯇꯤ ꯑꯩꯉꯣꯟꯗ ꯑꯃꯨꯛ ꯇꯥꯏꯅꯕꯤꯔꯣ. ꯃꯤ ꯁꯤꯕꯩꯁꯨ ꯑꯩꯉꯣꯟꯗ, ꯃꯅꯥꯎ ꯅꯤꯄꯥ ꯉꯥꯎꯕꯩꯁꯨ ꯑꯩꯉꯣꯟꯗ. ꯑꯩꯁꯦ ꯅꯣꯏ ꯃꯌꯥꯝꯒꯤ ꯇꯥꯏꯅꯐꯝ ꯐꯨꯐꯝꯅꯦ. ꯁꯦ, ꯐꯨꯈꯨꯑꯣ, ꯅꯈꯨꯠꯇ ꯄꯦꯟꯅ ꯐꯨꯈꯨꯑꯣ." "ꯏꯇꯩꯃ, ꯀꯞꯀꯅꯨ. ꯑꯩꯒꯤ ꯂꯤꯛꯂꯥꯏꯁꯤꯗꯤ." "ꯇꯥꯆꯧ, ꯏꯇꯩꯃꯗ ꯐꯨꯒꯅꯨ. ꯂꯤꯛꯂꯥꯏ ꯍꯤꯡꯂꯤ. ꯃꯥꯒ ꯑꯩꯒ ꯅꯨꯡꯇꯤꯒꯤ ꯋꯥꯔꯤ ꯁꯥꯟꯅꯩ. ꯑꯩ ꯏꯊꯟꯗ ꯂꯩꯕ ꯀꯥꯟꯗꯗꯤ ꯂꯤꯛꯂꯥꯏꯗꯣ ꯄꯥꯠ ꯑꯗꯨꯗꯩ ꯀꯥꯔꯛꯇꯨꯅ ꯑꯩꯒꯤ ꯏꯅꯥꯛꯇ ꯐꯝꯗꯨꯅ ꯋꯥꯔꯤ ꯁꯥꯟꯅꯩ. ꯂꯤꯛꯂꯥꯏ ꯁꯤꯗ꯭ꯔꯤ, ꯂꯤꯛꯂꯥꯏ ꯁꯤꯗ꯭ꯔꯤ."
Ima, thoiba se sak bijaraga pothalo. Hayeng ni ngana thoiba puraga miram da layeng ba purage. Sida sum laibidi oiroi. Tabro Ima. Taye taye Ima loina tai. Ima di ngasai dei nasa nupa na ipubase. Tana tana una yeng laga lairiba oire. Kham to ke kaina khambi baza na tene. Phai phai. Namana sagi sumbatam lakhini dana. Asoba mause phuba kharaga watliko. Masila siyam na kalli. Ai bo haizau hairabadi phu sini. Moi mama masana khalise kaino khangdene. Ai angam ta thiruki. Ngasai degi sanaba chakhibani. Hauji phaba hanjilatri. Namit chapa ama tumbaga chabaga aduga leikaigi mausor nam thibi singduga miwa amungang na tawdana leire. Angang na kaide lei. Kanaga sanari haibasu yengsinde. Hauji isa la akanda aphabi sadana amu isau lang lariba. Hai mau isudo mapuga sanari bani. Angang thibagi namada yumda ga mu haloi. Laulo yumda thuna changlo. Tabri man haise. Ima tajo noi dei madada maina thina thina tawinu. Ima gi thaiba lao imuda changlasi. Isa na ngasi oiriba phibam se natai ma sisu yauri bani haibase. Isa di kari su khangdrabani ko. Mama na thoiba bu themduna imungda pusin khirami. Nongan bagadi mayamba thembana thoiba bu miramda layeng bu na bulusin birami. Ima tajo ge jatise kaidano. Isa gi na bado layeng na bani. Ai bu kaidana gi ma. Ai na bai ordi ai chaloi. Ai kishina de. Noi na ipa ta jalhandana ba liklai ga unadana ba thoingi silini. Aduna ai chaloi. Ai liklai gi manakta adum legani. Ai khoi ma sidiba. Kari ge gi naw thoibada amul narino. Thoiba Ima na haiba wada thajarunu ko. Ima na ngonda laknarini. Ima na isa da nungsidana lakna banida. Isa bu kari gi na doino. Adude kaidawba miramda chatoino ai. Aigi naba layeng bani chatuise. Ado thoiba nang natai madagade haidoganu ko. Amo mathai numai kiroi. Hoi tajo. Ado ta songdi kari oina narino. Haksang manungdani. Soida yengbado kanamtana ngamlare haire. Aduna ade yengbu chasi. Nang nayamana naraga laikhidaba thokladi nang nungai gadro. Nungai tajo. Ado tajo. Ai liklai da hairam khike ko. Ngai ko thoiba. Ima baba ai chali. Namang nupiga nganga tumhobani. Ai chali habiyu ko ima. Hoi hoi. Nanaw ni pa do phajana senau ko. Kaishu leitaba nupi amagidama. Haigi isa thoibagi pusisi pungmang he manghaliko. Nupi haibasidi ama chakhrbasu ama lakani. Ani chakhrbasu ahum lakani. Nupi gi nupi ngaktani haiwani. Taning dreda moi mapasu. Nupi bu kaisraitana kasu khanganu. Aduga isa thoibagi se nungsibani. Nupi pamba nate. Moi mapasu aini yabidabada saudana sijagani haidana uthakta kakibado chongthadoinena. Adadi aidi yongsak hekba uda kajaraga. Nangna lana khankibai wani kaino. Yare he oire paridabada. Aikhoi imaga pabaga se kaiduna mawarido sanabiro. Somda tumba yadre. Hai. Namina waton yorabasi phauba tumba yadrabo nang. Kusi ni. Kari haiba. Kusi ni haiba. Adu oiradi. Hai mama. Manarunu ne. Haujiti isa na pasu lebanate. Maunu oina phubirakani ne. Kawu kawi he. Adude ibani inkogi thabak surubana pharani mapa. Hoi. Kaidore thoiba. Nangna namai nami isuk tharade. Tajo. Liklai do. Aina wangang bada kari mata khumlakti. Ma ibu sawi bazalo. Kari saudoino. Ma thabak sinbagi oiramgani. Hoi tajo. Ma thabak sinbagi oiramgani. Adudi tajo. Ibani thunadi amu halakani ko. Thuna halakdoini. Miram dabo kuina leiba yabro. Lao jasi. Thembana manaw ni pa thoibabu miram da puduna. Ahaiba tamubi kaubi yamna haibi amaibi amadala yenglami. Ima maibe. Ai naw ni pasibo hanagumna gyan tarpa ngamkhigadrane. Aigi inakta puraklabanina karigi gyan tarudino. Kari sa pakatlunuda. Aina panabala yengani. Ado ibunga. Nanaw ni pa na mikuk kuding soliba.
ꯂꯤꯛꯂꯥꯏ ꯍꯥꯏꯔꯤꯕ ꯅꯨꯄꯤ ꯑꯁꯤ ꯀꯅꯥꯅꯣ? ꯃꯥꯒꯤ ꯅꯨꯄꯤ ꯑꯣꯏꯗꯣꯏꯔꯥꯅꯦ? ꯑꯩꯒꯤ ꯏꯅꯥꯎꯅꯨꯄꯥꯒ ꯌꯥꯝꯅ ꯅꯨꯡꯁꯤꯅꯖꯕ ꯅꯨꯄꯤꯅꯤ ꯏꯃꯥꯃꯥꯏꯕꯤ꯫ ꯑꯗꯨꯗꯤ ꯃꯣꯏ ꯑꯅꯤꯒꯤ ꯋꯥꯔꯤꯗꯣ ꯂꯤꯌꯨꯗꯅ, ꯑꯩ ꯑꯃꯨꯛꯇ ꯇꯥꯒꯦ꯫ ꯅꯅꯥꯎꯅꯨꯄꯥꯁꯨ ꯑꯩꯅ ꯍꯤꯗꯥꯛ ꯊꯥꯗꯨꯅ ꯁꯨꯝꯗꯨꯅ ꯇꯨꯝꯍꯜꯂꯝꯕꯅꯤ, ꯍꯧꯒꯠꯂꯛꯀꯗꯕ ꯋꯥꯠꯂꯤ꯫ ꯍꯣꯏ ꯏꯆꯦ꯫ ꯊꯦꯝꯕꯅ ꯑꯃꯥꯏꯕꯤꯗ ꯊꯣꯏꯕ ꯑꯃꯗꯤ ꯂꯤꯛꯂꯥꯏꯒꯤ ꯍꯧꯈ꯭ꯔꯕ ꯋꯥꯔꯤ ꯈꯔ ꯂꯤꯔꯝꯃꯤ꯫ ꯏꯕꯨꯡ ꯑꯆꯧꯕ, ꯅꯪꯕꯨ ꯀꯥꯏꯗ ꯂꯩꯒꯦ? ꯏꯃꯨꯡꯗ ꯂꯩꯕ꯭ꯔꯣ? ꯀꯩ ꯍꯥꯏꯗꯣꯏꯅꯣ ꯏꯃꯥ? ꯃꯈꯣꯟ ꯁꯤꯗꯩ ꯑꯣꯏꯔꯗꯤ ꯅꯆꯥꯅꯨꯄꯥ ꯑꯇꯣꯝꯕ ꯑꯣꯏꯅ ꯍꯥꯏꯕꯤꯌꯨ, ꯑꯩꯒꯤ ꯅꯨꯄꯥꯗꯗꯤ ꯍꯥꯏꯕꯤꯔꯛꯀꯅꯨ꯫ ꯂꯩꯕꯨ ꯂꯩꯕ꯭ꯔꯣ ꯃꯥꯕꯣ? ꯂꯩꯔꯕꯗꯤ ꯏꯃꯥꯅ ꯀꯧꯏ ꯑꯃꯨꯛꯇ ꯍꯥꯏꯌꯨꯅꯦ꯫ ꯏꯃꯥꯒꯤ ꯋꯥꯗꯣ ꯑꯩꯉꯣꯟꯗ ꯑꯗꯨꯝ ꯍꯥꯏꯔꯛꯑꯣ, ꯃꯥꯗꯤ ꯃꯁꯥ ꯉꯝꯗꯦꯅ ꯄꯣꯊꯥꯍꯜꯂꯤꯌꯦ ꯑꯩꯅ꯫ ꯃꯥꯕꯣ ꯃꯁꯥ ꯉꯝꯗꯦꯕ? ꯍꯧꯖꯤꯛ ꯋꯥꯏꯗ ꯏꯁꯤꯡ ꯍꯣꯜꯂꯝꯕꯗꯣ? ꯑꯗꯨꯗꯤ ꯑꯩꯒꯤ ꯏꯔꯨꯖꯅꯕ ꯏꯁꯤꯡꯗꯣ ꯍꯣꯜꯍꯜꯂꯤꯕ, ꯑꯗꯨꯒ ꯃꯁꯥꯗꯣ ꯉꯝꯈꯤꯗ꯭ꯔꯕ? ꯌꯥꯔꯦ ꯌꯥꯔꯦ, ꯃꯃꯥ ꯑꯩꯅ ꯀꯧꯕꯁꯦ ꯇꯥꯅ ꯇꯥꯅ ꯈꯨꯝꯗꯕ ꯉꯝꯃꯤꯗꯀꯣ ꯑꯩꯒꯤ ꯏꯆꯥ ꯑꯍꯜꯁꯦ꯫ ꯏꯕꯨꯡ ꯑꯆꯧꯕ, ꯅꯪ ꯅꯨꯄꯤꯅ ꯉꯝꯃꯜꯂꯤꯀꯣ꯫ ꯃꯁꯛꯁꯤꯒ ꯏꯕꯨꯡ ꯑꯆꯧꯕ ꯅꯪ ꯅꯨꯄꯤꯅ ꯉꯝꯃꯜꯂꯤꯀꯣ ꯀꯥꯏꯅ꯫ ꯃꯆꯥ ꯑꯇꯣꯝꯕꯗꯨꯅ ꯅꯨꯄꯤ ꯑꯃꯒꯤ ꯃꯇꯨꯡꯗ ꯀꯣꯏꯏꯟ ꯏꯟꯅꯔꯒ ꯀꯣꯏꯉꯥꯎ ꯉꯥꯎꯔꯒ ꯂꯩꯕꯗꯨꯗꯤ ꯅꯣꯡꯃꯇ ꯍꯥꯏꯗꯦꯅꯦ꯫ ꯑꯗꯨꯒ ꯑꯩꯒꯤ ꯅꯨꯄꯥꯗꯅ ꯑꯩꯅ ꯏꯃꯨꯡꯁꯤꯗ ꯀꯩꯀꯩ ꯇꯧꯔꯛꯄ ꯉꯝꯒꯦꯗꯣ ꯌꯦꯡꯉꯨ ꯅꯣꯏ꯫ ꯏꯃꯥ ꯆꯠꯈ꯭ꯔꯕꯣ? ꯀꯩ ꯍꯥꯏꯔꯝꯃꯤꯅꯣ ꯏꯃꯥꯅ? ꯀꯔꯤꯒꯤ ꯑꯣꯏꯅꯦꯒꯦ, ꯄꯥꯈꯣꯟ ꯁꯤꯕ ꯂꯥꯛꯑꯝꯃꯤꯅꯤꯗꯅ꯫ ꯑꯗꯣ ꯅꯨꯄꯥ, ꯑꯩꯗꯤ ꯂꯧ ꯏꯪꯈꯣꯜꯁꯦ ꯌꯦꯟꯊꯣꯛꯅꯔꯒ ꯇꯣꯈꯥꯏ ꯇꯣꯈꯥꯏ ꯑꯣꯏꯅ ꯂꯩꯅꯕꯅ ꯐꯗꯧꯕ ꯃꯥꯜꯂꯤꯗ꯫ ꯊꯕꯛꯅ ꯅꯪꯅ ꯁꯨꯝ ꯁꯨꯕ, ꯆꯥꯕꯅ ꯃꯣꯏ ꯃꯌꯥꯝꯅ ꯍꯦꯟꯅ ꯁꯨꯝ ꯆꯥꯕ꯫ ꯅꯠꯇꯦ, ꯅꯅꯥꯎꯅꯨꯄꯥ ꯊꯣꯏꯕꯗꯨꯕꯣ ꯍꯧꯖꯤꯛꯄꯣ ꯀꯥꯏꯗ ꯂꯩꯒꯦ ꯁꯤꯅꯤ? ꯅꯣꯡꯉꯥꯟꯕꯗꯩ ꯅꯨꯃꯤꯠ ꯇꯥꯕ ꯐꯥꯎꯕ ꯃꯃꯥ ꯃꯄꯥ ꯃꯁꯛ ꯈꯪꯗꯕ ꯂꯤꯛꯂꯥꯏ ꯍꯥꯏꯕ꯭ꯔꯥ ꯀꯩꯅꯣ ꯅꯨꯄꯤꯗꯨꯒꯤ ꯃꯅꯥꯛꯇ ꯑꯗꯨꯝ ꯂꯩꯔꯤꯗꯨꯕꯣ? ꯅꯠꯇꯦ, ꯃꯥꯕꯨ ꯏꯀꯥꯏꯕꯒ ꯀꯔꯤꯃꯠꯇ ꯈꯪꯗ꯭ꯔꯕ ꯁꯤꯅꯤ꯫ ꯍꯌꯦꯡꯅꯦ ꯂꯧ ꯏꯪꯈꯣꯜꯀꯁꯦ ꯅꯨꯄꯤꯗꯨꯗ ꯂꯣꯏꯅ ꯑꯃꯨꯛ ꯄꯤꯊꯣꯛꯂꯝꯗꯅꯕꯀꯣ꯫ ꯀꯔꯤ ꯋꯥꯅꯣ ꯅꯪꯅ ꯉꯁꯥꯏꯗꯤ ꯍꯥꯏꯔꯤꯁꯤꯡꯗꯨꯕꯣ? ꯑꯩ ꯑꯃꯠꯇꯅꯦ ꯚꯥꯞ ꯇꯥꯕ ꯉꯝꯗ꯭ꯔꯦ꯫ ꯃꯀꯣꯛꯅ ꯀꯔꯝꯕꯅꯣ ꯃꯅꯤꯡꯅ ꯀꯔꯝꯕꯅꯣꯁꯨ ꯑꯃꯠꯇ ꯈꯪꯗ꯭ꯔꯦ꯫ ꯅꯠꯇꯦ, ꯅꯪꯅ ꯍꯥꯏꯅꯤꯡꯉꯤꯁꯦ ꯀꯔꯤ ꯋꯥꯅꯣꯕ? ꯃꯨꯟꯅ ꯇꯥꯎꯁꯦ, ꯑꯩ ꯐꯖꯅ ꯍꯥꯏꯒꯦ꯫ ꯃꯧꯗꯨꯅ ꯃꯥꯒꯤ ꯅꯨꯄꯥ ꯊꯦꯝꯕꯗ ꯋꯥ ꯃꯌꯥꯝ ꯑꯃ ꯀꯛ ꯀꯛ ꯇꯧꯗꯨꯅ ꯍꯥꯏꯔꯝꯃꯤ꯫ ꯑꯗꯨꯅ ꯅꯣꯡꯉꯥꯟꯕꯒꯗꯤ ꯊꯦꯝꯕꯅ ꯃꯃꯥꯒ ꯃꯄꯥꯒꯗ ꯃꯥꯒꯤ ꯏꯪꯈꯣꯜ ꯁꯔꯨꯛ ꯄꯤꯔꯣ ꯍꯥꯏꯗꯨꯅ ꯈꯟꯅꯕ ꯍꯧꯔꯛꯂꯝꯃꯤ꯫ ꯏꯪꯈꯣꯜꯒ ꯂꯧꯒꯁꯦ ꯊꯣꯏꯕꯒ ꯑꯩꯒ ꯆꯞ ꯃꯥꯟꯅꯅ ꯌꯦꯟꯕꯁꯨ ꯌꯥꯔꯣꯏ, ꯑꯩꯅ ꯍꯦꯟꯅ ꯌꯥꯝꯅ ꯄꯤꯒꯗꯕꯅꯤ꯫ ꯊꯕꯛꯅ ꯑꯩꯅ ꯂꯣꯏꯅ ꯁꯨꯝꯁꯨ ꯍꯥꯏꯕ, ꯑꯗꯨꯒ ꯊꯣꯏꯕꯅ ꯃꯃꯥ ꯃꯄꯥ ꯃꯁꯛꯁꯨ ꯈꯪꯗꯕꯤ ꯍꯅꯨꯕꯤ ꯃꯕꯣꯛ ꯑꯃꯅ ꯌꯣꯛꯄꯤ ꯂꯥꯏꯔꯁꯨ ꯗꯠꯂꯕꯤ ꯅꯨꯄꯤꯗꯨꯒꯤ ꯃꯅꯥꯛꯇ ꯑꯗꯨꯝ꯫ ꯍꯣꯏ ꯌꯥꯔꯦ, ꯋꯥ ꯃꯈꯥ ꯑꯃꯨꯛ ꯇꯥꯔꯛꯑꯅꯨ꯫ ꯅꯪꯕꯨ ꯌꯨꯝꯁꯤꯒꯤ ꯀꯔꯤꯗ ꯊꯕꯛ ꯁꯨꯕꯕꯨ ꯌꯥꯎꯔꯤꯒꯦ? ꯊꯕꯛ ꯑꯃ ꯍꯥꯏꯕꯗ ꯅꯇꯨꯁꯤꯅ ꯀꯟꯊꯣꯛꯇꯅ ꯊꯝꯂꯒ ꯍꯥ? ꯅꯠꯇꯦ, ꯅꯪꯕꯨ ꯀꯔꯤ ꯊꯕꯛ ꯁꯨꯔꯤꯒꯦ ꯍꯥꯏꯕ? ꯂꯧ ꯁꯦꯝꯕ ꯌꯥꯎꯕꯁꯨ ꯅꯠꯇ, ꯏꯪꯈꯣꯜꯒꯤ ꯂꯩꯇꯨꯝ ꯑꯃ ꯐꯥꯎꯕ ꯊꯨꯒꯥꯏꯕ ꯌꯥꯎꯕꯁꯨ ꯅꯠꯇꯦ꯫ ꯍꯥꯏꯔꯕꯁꯨ ꯅꯇꯨ ꯐꯖꯕꯤꯁꯤꯅ ꯂꯩꯇꯦꯒ ꯉꯝꯗ꯭ꯔꯦꯒ ꯁꯪꯗ꯭ꯔꯦꯒꯅ ꯑꯗꯨꯝ ꯇꯧ ꯂꯩꯔꯒ꯫ ꯊꯕꯛꯇꯤ ꯏꯆꯥ ꯑꯇꯣꯝꯕꯅ ꯉꯥꯛꯇꯅꯤ ꯁꯨꯔꯤꯕ ꯅꯣꯝꯂꯤꯕ ꯃꯌꯥꯝꯁꯤ꯫ ꯑꯗꯨꯒ ꯃꯃꯥ ꯃꯄꯥ ꯂꯩꯒꯦꯔꯥ ꯂꯩꯔꯣꯏꯔꯥ, ꯃꯕꯣꯛꯅ ꯌꯣꯛꯀꯦꯔꯥ ꯂꯥꯏꯔꯕꯤ ꯑꯣꯏꯒꯦꯔꯥ, ꯏꯆꯥ ꯑꯇꯣꯝꯕꯅ ꯅꯨꯡꯁꯤꯖꯕ ꯅꯨꯄꯤꯅꯤ꯫ ꯑꯩꯅꯁꯨ ꯌꯥꯏ, ꯅꯄꯥꯅꯁꯨ ꯌꯥꯏ꯫ ꯅꯪꯒꯤ ꯅꯇꯨ ꯏꯅꯥꯛ ꯈꯨꯟꯕꯤ, ꯃꯃꯥ ꯃꯄꯥ ꯂꯩꯕꯤ, ꯍꯧꯅ ꯂꯣꯟꯆꯠ ꯈꯪꯗꯕꯤ ꯂꯥꯏꯁꯨ ꯌꯥꯎꯗꯕꯤ ꯅꯨꯄꯤꯁꯤꯗꯒꯤꯁꯨ ꯂꯥꯏꯔꯕꯤ ꯃꯕꯣꯛꯅ ꯌꯣꯛꯄꯤꯗꯨꯅ ꯐꯕ ꯗꯃꯥꯗ ꯑꯃ ꯍꯦꯜꯂꯤꯅ꯫ ꯀꯔꯤꯅꯣ ꯅꯨꯄꯥ, ꯅꯪꯅ ꯇꯨꯃꯤꯟꯅ ꯂꯩꯗꯨꯕꯣ? ꯏꯃꯥ ꯄꯥꯕꯅ ꯍꯥꯏꯔꯤꯁꯦ ꯈꯨꯝꯃꯣ, ꯈꯠꯅꯧꯋꯣ ꯑꯃꯨꯛꯇ꯫ ꯇꯥꯕ꯭ꯔꯣ ꯑꯩꯅ ꯍꯥꯏꯔꯤꯁꯦ? ꯅꯨꯄꯤ, ꯑꯩꯗꯤ ꯌꯨꯝꯒꯤ ꯊꯕꯛ ꯑꯃꯠꯇꯕꯨ ꯌꯥꯎꯔꯝꯗ꯭ꯔꯦꯅꯦ꯫ ꯑꯗꯨꯗꯤ ꯉꯍꯥꯟꯈꯩ ꯑꯩꯗꯤ ꯀꯩꯗꯧ ꯂꯩꯔꯝꯂꯤꯕ? ꯅꯨꯄꯤꯒꯤ ꯏꯁꯤꯡ ꯍꯣꯟꯕ, ꯅꯨꯄꯤꯒꯤ ꯐꯤ ꯁꯨꯕ, ꯃꯈꯣꯡ ꯄꯥꯏꯕ, ꯍꯨꯔꯤ ꯈꯣꯠꯄꯤꯕ ꯃꯌꯥꯝ ꯑꯃ ꯇꯧꯗꯨꯅ ꯂꯩꯔꯤꯕꯗꯨꯗꯤ꯫ ꯄꯥꯕꯅ ꯍꯥꯏꯔꯤꯁꯦ ꯆꯨꯝꯃꯤꯅꯦ꯫ ꯑꯩꯒꯤ ꯅꯨꯄꯥꯁꯤꯗꯤ ꯄꯨꯔꯥ ꯕꯨꯗꯨꯅꯤꯗꯅ꯫ ꯅꯨꯄꯥ, ꯅꯪ ꯇꯨꯃꯤꯟꯅ ꯂꯩꯕ ꯌꯥꯔꯣꯏꯌꯦ꯫ ꯂꯧ ꯏꯪꯈꯣꯜ ꯌꯦꯟꯅꯁꯤ ꯍꯥꯏꯌꯣ꯫ ꯅꯪꯕꯨ ꯑꯩꯅ ꯏꯄꯥꯝꯗ ꯇꯣꯏꯅ ꯄꯨꯔꯒ ꯇꯥꯛꯄꯗꯣ ꯂꯣꯏꯅ ꯀꯥꯎꯔꯕꯣ ꯍꯥꯏꯕꯅꯤ? ꯀꯥꯎꯗꯦꯍꯦ, ꯑꯩ ꯂꯣꯏꯅ ꯅꯤꯡꯁꯤꯡꯂꯤ꯫ ꯕꯥꯕꯥ, ꯏꯃꯥ, ꯑꯗꯣ ꯑꯗꯥ ꯈꯪꯗꯦ, ꯑꯩꯒꯤ ꯐꯪꯐꯝ ꯊꯣꯛꯄ ꯂꯧ ꯏꯪꯈꯣꯜ ꯁꯔꯨꯛꯇꯣ ꯄꯤꯕꯤꯔꯣ, ꯑꯩ ꯇꯣꯈꯥꯏꯅ ꯂꯩꯖꯔꯒꯦ꯫ ꯅꯣꯏꯒ ꯂꯩꯕꯁꯦ ꯑꯩ ꯄꯥꯝꯗ꯭ꯔꯦ꯫ ꯏꯕꯨꯡ ꯑꯆꯧꯕ, ꯅꯪ ꯀꯣꯟꯅ ꯅꯤꯡꯉꯝꯖꯔꯛꯑꯣꯏꯀꯣ꯫ ꯅꯨꯄꯤꯅ ꯍꯥꯏꯕ ꯋꯥ ꯌꯥꯝꯅ ꯏꯟꯒꯅꯨꯀꯣ, ꯑꯐꯕ ꯋꯥ ꯑꯣꯏꯔꯗꯤ ꯐꯩ, ꯑꯗꯨꯗꯤ ꯅꯠꯇꯗꯅ ꯀꯣ꯫ ꯏꯃꯥ, ꯅꯃꯧ ꯅꯨꯄꯤꯅ ꯍꯥꯏꯔꯤꯕꯁꯤꯡꯁꯦ ꯑꯩꯒꯤꯗꯤ ꯑꯐꯕ ꯋꯥ ꯉꯥꯛꯇꯅꯤ꯫ ꯑꯗꯨꯅ ꯑꯩꯗꯤ ꯍꯧꯖꯤꯛ ꯑꯩꯒꯤ ꯂꯧ ꯏꯪꯈꯣꯜ ꯁꯔꯨꯛꯁꯤꯡꯗꯣ ꯄꯤꯗꯕ ꯁꯨꯡꯌꯥ ꯌꯥꯔꯣꯏ꯫ ꯁꯤꯗꯤ ꯄꯨꯔꯥ ꯑꯣꯏꯔꯤꯗꯅ꯫ ꯃꯣꯏ ꯃꯄꯥ, ꯍꯧꯖꯤꯛꯄꯨ ꯀꯝꯗꯧꯁꯦ ꯍꯥꯏꯕꯅꯣ? ꯐꯔꯦ ꯐꯔꯦ, ꯏꯆꯥꯒꯤ ꯋꯥꯈꯜꯅ ꯑꯗꯨ ꯌꯧꯔꯝꯃꯤꯅ ꯏꯄꯥꯅ ꯅꯣꯏ ꯅꯆꯤꯟ ꯅꯅꯥꯎ
ꯑꯅꯤꯒꯤ ꯐꯪꯐꯝ ꯊꯣꯛꯄ ꯁꯔꯨꯛꯁꯤꯡꯗꯣ ꯄꯤꯔꯒꯦ ꯑꯗꯨꯕꯨ ꯅꯅꯥꯎ ꯅꯤꯄꯥꯒ ꯄꯨꯟꯅ ꯋꯥꯔꯤ ꯁꯥꯟꯅꯔꯕ ꯃꯇꯨꯡꯗ ꯀꯣ ꯍꯧꯖꯤꯛꯀꯤꯗꯤ ꯄꯣꯊꯥꯖꯔꯨ ꯊꯣꯏꯕꯁꯨ ꯍꯜꯂꯛꯇ꯭ꯔꯤ ꯍꯜꯂꯛꯄꯒ ꯏꯄꯥ ꯀꯧꯔꯛꯂꯒꯦꯀꯣ ꯍꯣꯏ ꯄꯥꯕ ꯅꯨꯄꯤ ꯅꯪ ꯍꯧꯖꯤꯛꯇꯤ ꯍꯔꯥꯎꯔꯝꯃꯅꯤꯅꯦ ꯅꯪꯅ ꯍꯥꯏꯕꯗꯨꯃꯛꯅꯤ ꯑꯩꯅ ꯄꯥꯕꯒ ꯏꯃꯥꯒꯗ ꯍꯥꯏꯔꯤꯗꯣ ꯅꯌꯥꯒ ꯍꯤꯒꯠꯂꯛꯈꯤꯅꯨꯗ ꯅꯨꯄꯥ ꯍꯧꯖꯤꯛ ꯐꯥꯎꯕ ꯅꯅꯥꯎ ꯅꯤꯄꯥꯅ ꯌꯨꯝꯗ ꯍꯜꯂꯛꯇ꯭ꯔꯤꯁꯦ ꯃꯔꯝ ꯂꯩꯈ꯭ꯔꯖꯥꯠꯅꯤ ꯑꯗꯨꯅ ꯅꯪ ꯌꯨꯝꯗ ꯂꯩꯔꯝꯃꯣ ꯑꯩ ꯑꯁ꯭ꯋꯥꯏ ꯐꯥꯎꯗꯪ ꯊꯣꯛꯂꯨꯒꯦ ꯆꯥꯛꯇꯣ ꯊꯣꯡꯒꯦ ꯊꯣꯡꯕꯤꯔꯝꯃꯣ ꯍꯦꯟꯖꯥꯡ ꯍꯥꯎꯍꯜꯂꯝꯃꯨꯀꯣ ꯅꯨꯄꯥ ꯑꯩꯅ ꯊꯣꯡꯕ ꯍꯦꯟꯖꯥꯡꯕꯨ ꯍꯥꯎꯇꯦ ꯍꯥꯏꯕ꯭ꯔꯣ ꯅꯨꯄꯤ ꯉꯁꯤꯗꯤ ꯂꯤꯛꯂꯥꯏꯒ ꯃꯄꯣꯛꯀꯗꯣ ꯂꯥꯟ ꯇꯧꯒꯦ ꯑꯗꯨꯒ ꯊꯣꯏꯕꯒ ꯂꯤꯛꯂꯥꯏꯒ ꯂꯩꯅꯔꯤꯕ ꯅꯨꯡꯁꯤ ꯃꯔꯤꯁꯦ ꯊꯨꯒꯥꯏꯒꯦ ꯑꯗꯨ ꯑꯣꯏꯔꯕꯗꯤ ꯊꯣꯏꯕꯁꯦ ꯉꯥꯎꯕ꯭ꯔꯥ ꯃꯁꯥ ꯃꯊꯟꯇ ꯁꯤꯖꯕ꯭ꯔꯥ ꯑꯃ ꯇꯧꯈ꯭ꯔꯗꯤ ꯃꯥꯒꯤ ꯂꯧꯏꯈꯣꯜ ꯁꯔꯨꯛꯁꯦ ꯑꯩ ꯅꯨꯄꯥꯒꯤ ꯂꯣꯏꯅ ꯑꯣꯏꯗꯣꯏꯕ ꯑꯩꯒꯤ ꯅꯨꯄꯥꯒꯤ ꯑꯣꯏꯕ ꯍꯥꯏꯕꯁꯦ ꯃꯃꯤꯡꯒꯤ ꯋꯥꯅꯤ ꯑꯁꯦꯡꯕꯗꯤ ꯑꯩꯒꯤ ꯉꯥꯛꯇꯅꯤ ꯑꯣꯏꯔꯤꯁꯤ ꯀꯅꯥꯅꯣ ꯂꯤꯛꯂꯥꯏ ꯍꯣꯏꯒꯤ ꯊꯣꯡꯒꯥꯜꯗ ꯅꯨꯄꯥ ꯑꯃ ꯂꯨꯝꯂꯤꯁꯤꯅ ꯑꯁꯤꯕꯨ ꯃꯅꯤꯡ ꯂꯩꯀꯥꯏꯒꯤ ꯌꯥꯝ ꯉꯥꯎꯁꯤꯟꯅꯕ ꯀꯨꯟꯖꯣꯗꯨ ꯅꯠꯇ꯭ꯔꯅꯦ ꯃꯥꯅꯤꯅꯦꯍꯦ ꯍꯥꯏ ꯀꯨꯟꯖꯣ ꯅꯪ ꯑꯗꯨꯗ ꯀꯔꯤ ꯇꯧꯔꯤꯅꯣ ꯀꯅꯥ ꯂꯨꯝꯃꯤꯅꯣ ꯑꯦ ꯑꯩ ꯂꯤꯛꯂꯥꯏ ꯂꯨꯝꯕ ꯂꯥꯛꯄꯅꯤ ꯅꯠꯇꯦ ꯃꯥꯅꯦ ꯈꯪꯗꯦ ꯃꯁꯥꯁꯦ ꯊꯥꯒꯠꯈ꯭ꯔꯦꯅꯦ ꯌꯥꯔꯤꯅꯦ ꯀꯨꯟꯖꯣ ꯑꯩꯁꯨ ꯂꯣꯏꯅ ꯈꯪꯉꯤꯅꯦ ꯁꯨꯝ ꯍꯪꯒꯦꯅ ꯍꯪꯂꯤꯕꯅꯤ ꯑꯗꯣ ꯀꯨꯟꯖꯣ ꯅꯪꯕꯨ ꯂꯤꯛꯂꯥꯏꯁꯦ ꯑꯁꯦꯡꯒꯤ ꯄꯥꯝꯗꯤ ꯄꯥꯝꯃꯤꯀꯣ ꯏꯀꯥꯏꯅꯨꯅꯦ ꯁꯦꯡꯅ ꯑꯗꯨꯝ ꯍꯥꯏꯌꯨꯅꯦ ꯄꯥꯝꯃꯤꯕꯣ ꯑꯗꯨꯅꯕꯨ ꯃꯥ ꯂꯨꯝꯕ ꯅꯨꯡꯇꯤꯒꯤ ꯂꯥꯛꯏꯅꯤ ꯀꯩꯅꯣ ꯑꯗꯨꯗꯤ ꯂꯤꯛꯂꯥꯏꯁꯦ ꯅꯪꯒꯤ ꯑꯣꯏꯅꯤꯡꯂꯝꯃꯅꯤ ꯄꯥꯝꯂꯗꯤ ꯑꯣꯏꯅꯤꯡ ꯇꯥꯕꯅꯤ ꯀꯩꯅꯣ ꯑꯗꯣ ꯅꯪ ꯀꯅꯥꯅꯣ ꯑꯩꯗꯤ ꯅꯪ ꯈꯪꯗꯦꯅꯦ ꯑꯩ ꯈꯪꯗ꯭ꯔꯣ ꯍꯥꯏꯁꯦ ꯍꯦꯔꯥ ꯅꯪ ꯊꯣꯏꯕꯗꯤ ꯈꯪꯕ꯭ꯔꯥ ꯂꯤꯛꯂꯥꯏꯒꯤ ꯌꯥꯝ ꯅꯨꯡꯁꯤꯅꯕ ꯅꯨꯄꯥꯗꯣ ꯊꯣꯏꯕꯗꯤ ꯀꯩꯒꯤ ꯈꯪꯉꯣꯏꯗꯣꯏꯅꯣ ꯃꯥ ꯂꯩꯕꯒꯤꯅꯤ ꯑꯩꯅ ꯉꯁꯤ ꯂꯤꯛꯂꯥꯏꯗ ꯀꯩꯝꯇ ꯍꯥꯏꯕ ꯉꯝꯗ꯭ꯔꯤꯁꯦ ꯑꯣ ꯑꯗꯣ ꯍꯧꯖꯤꯛꯇꯤ ꯑꯩꯅꯅꯦ ꯊꯣꯏꯕꯒ ꯂꯤꯛꯂꯥꯏꯒꯁꯦ ꯊꯨꯒꯥꯏꯔꯗꯕꯅꯤꯅꯦ ꯑꯗꯨꯒ ꯅꯪꯅ ꯂꯤꯛꯂꯥꯏꯁꯦ ꯅꯪꯒꯤ ꯑꯣꯏꯕ ꯑꯗꯨꯝ ꯐꯪꯂꯗꯕꯅꯤꯅꯦ ꯑꯁꯦꯡꯕ꯭ꯔꯣ ꯏꯆꯦ ꯑꯗꯨꯗꯤ ꯀꯃꯥꯏꯅ ꯑꯩ ꯋꯥ ꯍꯥꯏꯒꯦ ꯃꯨꯟꯅ ꯇꯥꯎ ꯃꯧꯗꯨꯒ ꯀꯨꯟꯖꯣꯒ ꯐꯠꯇꯕ ꯋꯥ ꯃꯌꯥꯝ ꯑꯃ ꯁꯥꯟꯅꯔꯝꯃꯤ ꯋꯥꯁꯤꯡꯗꯨ ꯇꯥꯔꯒ ꯀꯨꯟꯖꯣꯅ ꯌꯥꯝ ꯍꯔꯥꯎꯅ ꯏꯇꯩꯃ ꯅꯪꯁꯤꯗꯤ ꯌꯥꯝꯅ ꯐꯠꯇꯕ ꯅꯨꯄꯤ ꯑꯣꯏꯔꯦꯗꯅ ꯑꯗꯨꯗꯤ ꯏꯇꯩꯃ ꯑꯩ ꯂꯤꯛꯂꯥꯏ ꯍꯣꯏꯗꯒꯤ ꯌꯦꯟ ꯑꯃꯠꯇ ꯍꯨꯔꯥꯜꯂꯨꯈꯤꯒꯦ ꯏꯇꯩꯃꯗꯤ ꯍꯅꯨꯕꯤꯗ ꯎꯅꯔꯣ ꯂꯤꯛꯂꯥꯏꯗꯤ ꯂꯩꯇꯕꯅꯦꯕ ꯍꯣꯏ ꯃꯧꯗꯨꯅ ꯂꯤꯛꯂꯥꯏꯒꯤ ꯃꯌꯨꯝꯗ ꯆꯪꯗꯨꯅ ꯂꯤꯛꯂꯥꯏꯒꯤ ꯃꯄꯣꯛꯇ ꯌꯥꯝ ꯊꯤꯅ ꯆꯩꯔꯝꯃꯤ ꯅꯋꯥ ꯐꯪꯉꯤ ꯍꯅꯨꯕꯤ ꯅꯪꯅ ꯆꯥꯊꯣꯛꯈꯤ ꯅꯆꯥ ꯅꯃꯧ ꯐꯪꯉꯤ ꯑꯗꯨꯁꯨ ꯅꯪꯅ ꯆꯥꯊꯣꯛꯈꯤ ꯑꯗꯨꯒ ꯍꯧꯖꯤꯛꯅ ꯅꯁꯨ ꯅꯨꯄꯤ ꯍꯤꯡꯆꯥꯕꯤꯗꯣ ꯊꯥꯗꯣꯛꯂꯒ ꯏꯄꯪ ꯄꯪꯖꯕ ꯑꯩꯈꯣꯏ ꯊꯣꯏꯕꯗꯣ ꯆꯥꯅꯕꯅ ꯊꯦꯝꯂꯧꯗꯅ ꯐꯥꯔꯤ ꯑꯣꯏꯔꯝꯅꯤꯅꯦ ꯅꯁꯨ ꯅꯨꯄꯤꯗꯣ ꯐꯖꯅ ꯍꯥꯏꯔꯒ ꯐꯖꯤꯟ ꯄꯨꯟꯁꯤꯟꯖꯧ ꯀꯔꯤꯒꯨꯝꯕ ꯍꯦꯛ ꯑꯩꯈꯣꯏ ꯊꯣꯏꯕꯒ ꯍꯦꯛ ꯎꯅꯔꯝꯂꯕ ꯅꯁꯨ ꯅꯨꯄꯤꯗꯣ ꯁꯤꯔꯦ ꯈꯪꯉꯨ ꯃꯃꯥ ꯃꯄꯥꯅ ꯅꯥꯀꯣꯟꯕꯤꯗꯕꯤ ꯃꯃꯥ ꯃꯄꯥ ꯍꯥꯠꯄꯤ ꯏꯕꯦꯝꯃ ꯅꯪ ꯉꯥꯡꯅꯤꯡꯕ ꯆꯩꯅꯤꯡꯕ ꯐꯅ ꯂꯩꯔꯕꯁꯨ ꯃꯕꯣꯛ ꯑꯩꯉꯣꯟꯗ ꯉꯥꯡꯉꯨ ꯆꯩꯌꯨꯅꯦ ꯑꯗꯨꯒ ꯑꯩꯒꯤ ꯏꯁꯨ ꯅꯨꯄꯤꯗꯗꯤ ꯑꯗꯨꯝꯅ ꯆꯩꯕꯤꯒꯅꯨ ꯍꯥꯏꯕꯤꯒꯅꯨꯅꯦ ꯍꯥꯏꯅꯤ ꯑꯩꯗꯤ ꯍꯥꯏꯈꯤꯅꯤ ꯑꯩꯈꯣꯏ ꯊꯣꯏꯕꯒ ꯅꯁꯨ ꯅꯨꯄꯤ ꯍꯤꯡꯆꯥꯕꯤꯗꯨꯒꯅꯦ ꯎꯅꯔꯤꯈꯩ ꯍꯥꯏꯈꯤꯅꯤ ꯇꯥꯕꯨ ꯐꯅ ꯅꯨꯡꯉꯥꯏꯔꯤ ꯑꯩꯉꯣꯟꯗꯒꯤ ꯍꯦꯟꯅ ꯐꯠꯇꯕꯤ ꯃꯤꯁꯨ ꯑꯗꯨꯝ ꯂꯩꯔꯝꯂꯤꯕ ꯃꯁꯤ ꯅꯨꯄꯤꯒꯤ ꯈꯨꯄꯠ ꯑꯁꯤ ꯁꯣꯏꯗꯅ ꯊꯣꯏꯕꯒ ꯂꯤꯛꯂꯥꯏꯒ ꯀꯥꯏꯅꯅꯤꯕꯣ ꯑꯗꯨ ꯑꯣꯏꯔꯗꯤ ꯂꯤꯛꯂꯥꯏꯁꯦ ꯑꯩꯒꯤ ꯑꯗꯨꯝ ꯇꯥꯔꯤꯅꯦ ꯍꯥ ꯑꯩ ꯌꯦꯟꯁꯤ ꯄꯨꯔꯒ ꯆꯠꯍꯧꯔꯒꯦ ꯌꯨꯝꯗ ꯍꯥꯎꯅ ꯊꯣꯡꯂꯒ ꯆꯥꯔꯨꯒꯦ ꯉꯥꯏꯍꯥꯛ ꯂꯩꯔꯒ ꯃꯧꯁꯨ ꯀꯨꯟꯖꯣꯁꯨ ꯆꯠꯈ꯭ꯔꯕ ꯃꯇꯨꯡꯗ ꯂꯤꯛꯂꯥꯏꯒ ꯊꯣꯏꯕꯒ ꯍꯜꯂꯛꯂꯝꯃꯤ ꯑꯕꯣꯛ ꯑꯩ ꯍꯜꯂꯛꯑꯦ ꯇꯨ ꯑꯕꯣꯛꯅ ꯆꯥꯅꯤꯡꯕ ꯉꯥ ꯃꯆꯥꯗꯣ ꯏꯕꯨꯡ ꯊꯣꯏꯕꯅ ꯃꯌꯥꯝ ꯂꯩꯕꯤꯔꯦ ꯍꯣꯔꯦꯜꯗꯤ ꯑꯕꯣꯛꯀꯤ ꯑꯩꯅ ꯉꯥ ꯃꯆꯥꯁꯦ ꯃꯌꯥꯝ ꯍꯥꯎꯅ ꯊꯣꯡꯕꯤꯗꯣꯏꯅꯦ ꯑꯕꯣꯛ ꯀꯩꯗꯧꯔꯒꯦ ꯑꯕꯣꯛꯅ ꯀꯞꯇꯨꯅ ꯂꯩꯔꯝꯂꯤꯁꯤꯕꯣ ꯑꯕꯣꯛ ꯀꯩꯗꯧꯔꯦ ꯑꯕꯣꯛ ꯏꯁꯥ ꯉꯝꯗꯕ꯭ꯔꯣ ꯑꯕꯣꯛ ꯀꯩꯗꯧꯔꯒꯦ ꯀꯞꯇꯨꯅ ꯑꯗꯨꯝ ꯂꯩꯔꯤꯁꯤꯕꯣ ꯑꯕꯣꯛ ꯀꯞꯀꯅꯨꯋꯣ ꯑꯕꯣꯛꯅ ꯀꯞꯂꯕꯗꯤ ꯅꯁꯨ ꯑꯩꯁꯨ ꯀꯞꯂꯅꯤꯌꯦ ꯍꯥꯏꯌꯣ ꯑꯕꯣꯛ ꯀꯩꯗꯧꯔꯒꯦ ꯀꯅꯥꯅ ꯀꯔꯤ ꯍꯥꯏꯔꯛꯂꯒꯦ ꯑꯕꯣꯛꯀꯤ ꯏꯁꯨ ꯅꯨꯄꯤ ꯑꯕꯣꯛꯁꯦ ꯌꯥꯝ ꯀꯨꯏꯅ ꯍꯤꯡꯕ ꯉꯝꯂꯣꯏꯗꯧꯔꯤꯅꯦ ꯑꯕꯣꯛꯇꯤ ꯏꯁꯨ ꯑꯅꯤꯅ ꯍꯔꯥꯎ ꯅꯨꯡꯉꯥꯏꯅ ꯄꯥꯜꯍꯧꯕꯗꯣ ꯌꯦꯡꯂꯝꯈꯤꯒꯦ ꯍꯥꯏꯅ ꯈꯟꯖꯕꯅꯤ ꯑꯗꯨꯕꯨ ꯑꯕꯣꯛ ꯏꯁꯨꯒꯤ ꯅꯨꯡꯉꯥꯏꯕ ꯃꯤꯀꯨꯞꯇꯣ
ꯎꯕ ꯐꯪꯗꯅ ꯁꯤꯕꯅ ꯍꯥꯟꯗꯧꯕ ꯃꯥꯜꯂꯦꯅꯦ. ꯑꯕꯣꯛꯅ ꯉꯥꯡꯂꯤꯕ ꯋꯥꯗꯨꯕꯨ ꯀꯔꯤꯅꯣ ꯑꯕꯣꯛ? ꯀꯔꯤꯒꯤ ꯑꯕꯣꯛ ꯁꯤꯗꯣꯏꯅꯣ? ꯑꯕꯣꯛꯇꯤ ꯑꯩꯒ ꯅꯨꯡꯉꯥꯏꯅ ꯂꯩꯃꯤꯟꯅꯈꯤꯗꯣꯏꯅꯦ. ꯑꯕꯣꯛꯀꯤꯗꯃꯛ ꯅꯁꯨꯊꯣꯏꯕ ꯂꯩꯔꯤꯕꯁꯤꯗꯤ ꯀꯞꯀꯅꯨꯁꯦ ꯑꯕꯣꯛ. ꯑꯕꯣꯛꯅ ꯀꯞꯄꯁꯦ ꯅꯁꯨꯊꯣꯏꯕ ꯌꯦꯡꯕ ꯉꯝꯗꯦꯕ. ꯀꯞꯀꯅꯨꯀꯣ ꯑꯕꯣꯛ. ꯑꯩ ꯑꯕꯣꯛꯀꯤ ꯉꯥ ꯃꯆꯥꯁꯦ ꯍꯥꯎꯅ ꯊꯣꯡꯕꯤꯔꯛꯀꯦ. ꯑꯗꯣ ꯑꯕꯣꯛ, ꯑꯩꯈꯣꯏꯗ ꯉꯁꯤ ꯀꯅꯥ ꯂꯥꯛꯑꯝꯒꯦ? ꯀꯔꯤꯒꯤ ꯑꯕꯣꯛꯅ ꯊꯋꯥꯏ ꯑꯗꯨꯛ ꯅꯨꯡꯉꯥꯏꯇꯅ ꯀꯞꯇꯨꯅ ꯂꯩꯔꯝꯂꯤꯕꯅꯣ? ꯍꯥꯏꯌꯣ ꯑꯕꯣꯛ, ꯅꯁꯨꯗ ꯋꯥ ꯂꯣꯠꯀꯅꯨ. ꯀꯨꯟꯖꯣ ꯂꯥꯛꯑꯝꯕ꯭ꯔꯥ ꯑꯕꯣꯛ? ꯃꯥꯅ ꯑꯕꯣꯛꯇ ꯀꯔꯤ ꯑꯃꯨꯛ ꯍꯥꯏꯔꯝꯃꯤꯅꯣ? ꯍꯥꯏꯌꯣ ꯑꯕꯣꯛ, ꯀꯨꯟꯖꯣꯅ ꯑꯕꯣꯛꯇ ꯀꯔꯤ ꯍꯥꯏꯔꯝꯃꯤꯅꯣ? ꯑꯩ ꯃꯌꯨꯝꯗ ꯆꯠꯂꯒ ꯋꯥꯔꯤ ꯁꯥꯟꯅꯒꯦꯕ. ꯏꯁꯨ ꯅꯨꯄꯥ, ꯉꯁꯥꯏꯗꯣ ꯅꯪꯒꯤ ꯅꯇꯩꯃꯗꯣ ꯂꯥꯛꯑꯝꯃꯤꯅꯦ. ꯑꯩꯒꯤ ꯏꯇꯩꯃ? ꯃꯥꯗꯤ ꯀꯔꯤꯒꯤ ꯁꯤꯗ ꯂꯥꯛꯑꯝꯃꯤꯕ? ꯑꯗꯨꯗꯤ ꯑꯕꯣꯛꯅ ꯀꯞꯂꯝꯃꯤꯁꯤ ꯑꯩꯒꯤ ꯏꯇꯩꯃꯅ ꯂꯥꯛꯑꯝꯕꯒꯤ ꯑꯣꯏꯔꯦ. ꯑꯕꯣꯛ, ꯑꯩꯒꯤ ꯏꯇꯩꯃꯅ ꯑꯕꯣꯛꯇ ꯀꯔꯤ ꯍꯥꯏꯔꯝꯂꯤꯕꯅꯣ? ꯃꯕꯣꯛꯇꯨꯅ ꯊꯣꯏꯕꯒꯤ ꯃꯇꯩꯃꯅ ꯍꯥꯏꯔꯝꯕ ꯆꯩꯔꯝꯕ ꯋꯥ ꯃꯌꯥꯝꯗꯣ ꯊꯣꯏꯕꯒ ꯂꯤꯛꯂꯥꯏꯒꯗ ꯂꯤꯔꯝꯃꯤ. ꯋꯥꯁꯤꯡ ꯑꯗꯨ ꯇꯥꯕꯗ ꯂꯤꯛꯂꯥꯏ ꯀꯞꯇꯨꯅ ꯃꯥꯒꯤ ꯀꯥꯗ ꯆꯪꯈ꯭ꯔꯦ. ꯊꯣꯏꯕꯁꯨ ꯍꯥꯏꯐꯝ ꯇꯧꯐꯝ ꯈꯪꯗꯅ ꯌꯨꯝꯗ ꯂꯥꯛꯂꯒ ꯃꯇꯩꯃꯗ ꯆꯩꯔꯝꯃꯤ. ꯃꯃꯥꯒ ꯃꯄꯥꯒꯅ, ꯊꯣꯏꯕ, ꯊꯣꯏꯕ, ꯀꯩꯗꯧꯅꯔꯒꯦꯅꯦꯍꯦ ꯅꯣꯏꯅ ꯂꯥꯎꯅꯔꯤꯗꯨꯕꯣ? ꯀꯔꯤꯅꯣ ꯊꯣꯏꯕ, ꯅꯪꯅ ꯉꯥꯡꯂꯤꯕ ꯋꯥꯁꯤꯡꯗꯨꯕꯣ? ꯅꯠꯇꯦ, ꯑꯩꯗꯤ ꯉꯁꯤꯒꯤ ꯌꯨꯝꯗꯩꯕꯨ ꯁꯨꯛꯍꯦꯟ ꯍꯦꯟꯗꯣꯛꯆꯗꯦꯃꯤ. ꯉꯁꯥꯏꯗꯒꯤ ꯅꯌꯥꯝꯕꯒ ꯌꯨꯝꯁꯤ ꯀꯔꯤ ꯇꯧꯁꯤꯒꯦꯅ ꯁꯨꯃꯥꯏꯅ ꯁꯨꯝ ꯍꯤꯡꯕꯗꯤ ꯌꯥꯔꯣꯏ. ꯏꯆꯥꯁꯨ ꯌꯥꯎꯔꯛꯇꯧꯔꯤꯃꯤꯅꯤꯅ ꯉꯁꯥꯏꯗꯒꯤ ꯈꯟꯅꯔꯝꯃꯤꯕ. ꯑꯗꯨꯒ ꯅꯪꯅ ꯍꯥꯏꯔꯤꯕ ꯋꯥ ꯃꯌꯥꯝꯗꯣ ꯑꯩꯗꯤ ꯃꯪꯒ ꯆꯞ ꯃꯥꯟꯅꯈ꯭ꯔꯦ ꯍꯥꯏꯋꯥꯅꯤ. ꯑꯣꯏꯗꯕ ꯋꯥ ꯉꯥꯡꯕꯤꯒꯅꯨ ꯏꯇꯩꯃ. ꯀꯔꯤꯒꯤꯅꯣ ꯏꯇꯩꯃꯅ ꯑꯗꯨꯛ ꯌꯥꯝꯅ ꯐꯠꯇ꯭ꯔꯤꯕꯁꯤꯕꯣ? ꯅꯅꯥꯎꯗ ꯀꯔꯤ ꯄꯦꯟꯗꯕ ꯂꯩꯒꯦ? ꯄꯦꯟꯗꯕ ꯂꯩꯔꯗꯤ ꯑꯩꯉꯣꯟꯗ ꯍꯥꯏꯕꯤꯌꯨ, ꯆꯩꯕꯤꯌꯨ. ꯀꯔꯤꯒꯤ ꯑꯕꯣꯛꯀꯤ ꯌꯨꯝꯗ ꯆꯠꯇꯨꯅ ꯑꯗꯨꯛ ꯊꯤꯕ ꯋꯥꯁꯤꯡ ꯍꯥꯏꯔꯝꯂꯤꯕꯅꯣ ꯍꯥꯏꯕꯅꯤ. ꯊꯣꯏꯕ, ꯏꯕꯣꯛꯅꯨꯡꯗ ꯌꯥꯎꯔꯤꯕ ꯏꯆꯥꯁꯦ ꯄꯟꯗꯨꯅ ꯋꯥꯁꯛꯂꯤꯁꯤꯅꯤ. ꯑꯩ ꯉꯁꯤꯒꯤ ꯌꯨꯝꯗꯒꯤ ꯃꯄꯥꯟ ꯊꯣꯛꯇꯦꯃꯤ ꯅꯪꯕꯣ. ꯅꯨꯄꯥ, ꯅꯪ ꯑꯃꯨꯛꯇ ꯍꯥꯏꯔꯨ ꯂꯥꯛꯎ. ꯊꯣꯏꯕꯁꯦ ꯑꯩꯉꯣꯟꯗ ꯂꯥꯟꯅ ꯈꯜꯂꯒ ꯑꯗꯨꯝ ꯂꯩꯔꯤꯃꯤ. ꯊꯣꯏꯕ, ꯅꯇꯩꯃꯅ ꯍꯥꯏꯔꯤꯕ ꯋꯥꯁꯤ ꯑꯁꯦꯡꯕ ꯋꯥꯅꯤꯅꯦ. ꯃꯥꯒ ꯑꯩꯒꯗꯤ ꯉꯁꯤꯒꯤ ꯌꯨꯝꯗꯒꯤ ꯍꯦꯟꯗꯦꯅꯦ. ꯑꯣ, ꯑꯗꯨ ꯑꯣꯏꯔꯗꯤ ꯑꯕꯣꯛꯅ ꯑꯣꯏꯗꯕ ꯉꯥꯡꯕ ꯇꯥꯔꯤꯅꯦ. ꯑꯣꯏ ꯇꯥꯔꯦꯗꯅ. ꯃꯗꯨꯒꯤ ꯍꯅꯨꯕꯤꯗꯣ ꯃꯆꯤꯟ ꯌꯥꯝꯅ ꯊꯤꯔꯝꯅꯤ. ꯀꯔꯤꯒꯤꯅꯣ ꯃꯥꯅ ꯅꯪꯉꯣꯟꯗ ꯑꯩꯅ ꯍꯥꯏꯗꯕ ꯋꯥ ꯃꯌꯥꯝ ꯑꯃ ꯍꯩꯖꯤꯟ ꯇꯝꯁꯤꯜꯂꯒ ꯑꯩꯈꯣꯏ ꯃꯁꯦꯟ ꯈꯠꯅꯔꯨꯔꯣꯅ ꯊꯥꯔꯛꯏꯗꯨꯕꯣ? ꯑꯗꯨꯒ ꯅꯪꯅ ꯅꯇꯩꯃ ꯑꯩꯉꯣꯟꯗꯗꯤ ꯊꯥꯖꯗꯗꯅ ꯍꯅꯨꯕꯤ ꯃꯋꯥ ꯃꯆꯥ ꯆꯥꯕꯤꯗꯨꯅ ꯍꯥꯏꯕ ꯋꯥꯗ ꯊꯥꯖꯔꯒ ꯂꯥꯛꯂꯤꯕꯗꯨꯕꯣ? ꯃꯋꯥ ꯃꯆꯥ ꯆꯥꯕꯤ ꯍꯥꯏꯕ ꯋꯥꯁꯤ ꯅꯪ ꯉꯁꯥꯏꯕꯨ ꯍꯥꯏꯔꯨꯕ꯭ꯔꯣ? ꯊꯣꯏꯕꯅ ꯍꯥꯏꯔꯤꯕ ꯋꯥꯍꯩꯁꯤꯒ ꯅꯪꯅ ꯍꯧꯖꯤꯛ ꯍꯥꯏꯔꯤꯕ ꯋꯥꯍꯩꯁꯤꯒ ꯌꯥꯝꯅ ꯃꯥꯟꯅꯩ. ꯃꯧ, ꯅꯪꯕꯨ ꯉꯁꯤꯒꯤ ꯀꯩꯝꯇ ꯆꯠꯇꯕ꯭ꯔꯥꯅꯦ? ꯑꯗꯨꯒ ꯏꯕꯨꯡꯉꯣ ꯆꯧꯕ, ꯅꯪꯒꯤ ꯅꯨꯄꯤꯁꯤꯅ ꯃꯕꯨꯛꯅꯨꯡꯗ ꯂꯩꯔꯤꯕ ꯃꯆꯥꯁꯦ ꯄꯜꯂꯒ ꯋꯥꯁꯛꯂꯤꯁꯤꯕꯨ ꯅꯠꯇꯦ, ꯑꯉꯥꯡꯁꯦ ꯄꯣꯛꯂꯛꯄꯗ ꯅꯥꯇꯩ ꯑꯃ ꯆꯥꯗꯅ ꯄꯣꯛꯂꯛꯂꯅꯤ ꯍꯥꯏꯕꯅꯤꯅꯦ. ꯍꯣꯏꯅꯦ, ꯏꯃꯥꯅ ꯍꯥꯏꯔꯤꯁꯤ ꯆꯨꯝꯃꯤꯅꯦ. ꯅꯨꯄꯤ, ꯅꯪ ꯉꯁꯥꯏ ꯀꯥꯏꯗ ꯆꯠꯂꯨꯒꯦ? ꯇꯥꯅꯤꯡꯗꯦꯀꯣ ꯅꯨꯄꯥ. ꯑꯗꯨꯏ ꯁꯔꯨꯛ ꯅꯅꯥꯎ ꯅꯨꯄꯥ ꯂꯥꯛꯏꯉꯩꯁꯤꯗ ꯂꯧ ꯏꯪꯈꯣꯜ ꯌꯦꯟꯅꯕꯒꯤ ꯋꯥꯗꯣ ꯑꯃꯨꯛꯇ ꯍꯥꯏꯌꯧ. ꯍꯣꯏꯅꯦ, ꯆꯨꯝꯃꯤꯅꯦ. ꯊꯣꯏꯕ, ꯉꯁꯥꯏ ꯑꯩꯅ ꯏꯃꯥꯒ ꯄꯥꯕꯒꯗ ꯂꯧ ꯏꯪꯈꯣꯜꯁꯦ ꯌꯦꯟꯅꯕꯒꯤ ꯋꯥꯔꯤ ꯍꯧꯗꯣꯛꯈꯤꯕꯅꯤ. ꯑꯗꯣ ꯀꯝꯗꯧꯁꯦ ꯍꯥꯏꯕꯅꯣ? ꯏꯃꯥꯒꯤ ꯏꯕꯨꯡꯉꯣ ꯆꯧꯕ, ꯅꯪꯁꯦ ꯑꯩꯅ ꯍꯦꯛ ꯄꯣꯛꯄ ꯏꯆꯥꯅꯤꯀꯣ. ꯏꯃꯥ ꯈꯪꯗ꯭ꯔꯕꯣ? ꯃꯥꯁꯦ ꯏꯃꯥꯅ ꯍꯦꯛ ꯄꯣꯛꯄ ꯏꯆꯥꯅꯤ ꯍꯥꯏꯕ. ꯈꯨꯠꯁꯤ ꯃꯔꯤꯡ ꯆꯠꯈ꯭ꯔꯦꯗꯀꯣ. ꯑꯣ, ꯑꯩ ꯚꯥꯞ ꯂꯣꯏꯅ ꯇꯥꯔꯛꯂꯦ. ꯏꯇꯩꯃꯒ ꯇꯥꯆꯧꯕꯗ ꯑꯩ ꯈꯣꯡ ꯄꯥꯏꯗꯨꯅ ꯍꯥꯏꯖꯔꯤ. ꯑꯩꯒꯤ ꯏꯪꯈꯣꯜ ꯁꯔꯨꯛ, ꯑꯩꯒꯤ ꯂꯧ ꯁꯔꯨꯛꯁꯨ ꯇꯥꯆꯧꯒ ꯏꯇꯩꯃꯒꯅ ꯂꯣꯏꯅ ꯂꯧꯖꯔꯣ. ꯇꯧꯕꯇꯕꯨ ꯑꯩꯒ ꯂꯤꯛꯂꯥꯏꯒꯒꯤ ꯃꯔꯛꯇꯗꯤ ꯌꯦꯠꯄꯤꯔꯛꯀꯅꯨꯕ. ꯑꯩ ꯈꯣꯡ ꯄꯥꯏꯔꯒ ꯍꯥꯏꯖꯔꯤꯌꯦ ꯇꯥꯆꯧ. ꯊꯣꯏꯕ, ꯀꯔꯤꯅꯣ ꯅꯪꯅ ꯍꯥꯏꯔꯤꯕꯁꯤꯡꯗꯨꯕꯣ? ꯏꯃꯥ, ꯄꯥꯕ, ꯑꯩ ꯀꯔꯤꯁꯨ ꯄꯥꯝꯗꯦ, ꯀꯔꯤꯁꯨ ꯀꯜꯂꯛꯇꯦ. ꯑꯩꯅ ꯄꯥꯝꯖꯕꯗꯤ ꯍꯔꯥꯎꯕ ꯃꯤꯅꯣꯛꯇꯣ ꯈꯛꯇꯅꯤ. ꯍꯌꯦꯡ ꯑꯩꯅ ꯁꯤꯕꯗ ꯂꯧ ꯏꯪꯈꯣꯜꯁꯤꯡꯁꯦ ꯄꯨꯔꯒ ꯆꯠꯄ ꯌꯥꯕ꯭ꯔꯅꯤ ꯏꯃꯥ, ꯄꯥꯕ? ꯑꯗꯨꯒꯅꯤ ꯏꯃꯥ ꯄꯥꯕ, ꯅꯆꯥꯒꯤ ꯀꯔꯤꯁꯨ ꯂꯩꯇ꯭ꯔꯦ ꯍꯥꯏꯅ ꯋꯥꯒꯅꯨ. ꯅꯆꯥ ꯑꯩꯅ ꯏꯃꯥ ꯄꯥꯕꯒꯗꯤ ꯅꯨꯡꯉꯥꯏꯅ ꯍꯔꯥꯎꯅ ꯊꯝꯒꯅꯤ. ꯀꯔꯤꯒꯤ ꯋꯥꯗꯣꯏꯅꯣ ꯏꯆꯥ ꯊꯣꯏꯕ ꯂꯩꯔꯤꯉꯩꯗ? ꯏꯃꯥꯒꯤ ꯊꯣꯏꯕ, ꯂꯥꯛꯑꯣ ꯏꯃꯨꯡꯗ ꯆꯪꯂꯁꯤ. ꯏꯃꯥ, ꯄꯥꯕ, ꯊꯣꯏꯕꯒꯤ ꯋꯥꯐꯝꯗꯣ ꯌꯥꯅꯔꯦꯀꯣ. ꯅꯣꯏꯅ ꯑꯄꯥꯝꯕꯗꯣ ꯇꯧꯔꯣ. ꯏꯄꯥ ꯋꯥ ꯃꯈꯥ ꯇꯥꯅꯤꯡꯗ꯭ꯔꯦꯍꯦ. ꯅꯨꯄꯥ, ꯄꯥꯕꯅ ꯍꯧꯖꯤꯛ ꯍꯥꯏꯔꯝꯃꯤꯗꯣ ꯇꯥꯍꯧꯕ꯭ꯔꯥ? ꯂꯧ ꯏꯪꯈꯣꯜꯁꯦ ꯏꯕꯥꯅꯤꯅ ꯑꯄꯥꯝꯕ ꯇꯧꯔꯣ ꯍꯥꯏꯔꯝꯃꯦ.
ꯂꯧꯁꯦ ꯌꯣꯟꯊꯣꯛꯈ꯭ꯔꯁꯤ ꯅꯨꯄꯥ ꯀꯩꯅꯣ ꯍꯔꯥꯎꯒꯗ꯭ꯔꯥ ꯍꯥꯏꯔꯒ ꯅꯃꯤꯠ ꯈꯥꯅ ꯌꯦꯡꯂꯛꯏꯗꯨꯅ ꯑꯩꯒꯤ ꯏꯅꯥꯎꯅꯤꯄꯥ ꯏꯃꯥ ꯄꯥꯕꯅ ꯃꯃꯤꯠꯇꯒꯤ ꯃꯄꯤ ꯇꯥꯔꯒ ꯆꯪꯈ꯭ꯔꯒ ꯅꯪꯅ ꯍꯔꯥꯎꯔꯤꯕꯅꯤꯅꯦ ꯍꯥ ꯅꯪꯅꯁꯨ ꯌꯥꯝꯅ ꯐꯠꯇ꯭ꯔꯤꯁꯤꯕꯨ ꯀꯩꯒꯤꯅꯣ ꯑꯗꯨꯒ ꯑꯩꯅ ꯉꯍꯥꯟꯈꯩ ꯅꯨꯄꯤꯅ ꯍꯥꯏꯕ ꯋꯥꯇ ꯏꯜꯂꯒ ꯂꯩꯔꯝꯃꯤꯁꯤꯅ ꯀꯔꯤꯒꯤꯅꯣ ꯑꯩ ꯌꯥꯝꯅ ꯄꯦꯟꯗ꯭ꯔꯦꯗ ꯅꯪ ꯍꯣꯏ ꯏꯃꯥ ꯑꯩ ꯁꯤꯔꯦ ꯀꯩꯅꯣ ꯅꯨꯄꯥ ꯅꯪꯕꯣ ꯉꯥꯎꯔꯕ꯭ꯔꯣ ꯅꯆꯥ ꯄꯣꯛꯂꯝꯗꯥꯏꯁꯤꯗ ꯑꯩꯉꯣꯟꯗ ꯄꯪꯐꯨꯗ ꯐꯨꯔꯤꯕꯗꯨꯕꯣ ꯀꯔꯤꯒꯤ ꯏꯆꯥꯅꯣ ꯅꯆꯥ ꯄꯜꯂꯒ ꯋꯥꯁꯛꯄꯤ ꯉꯝꯃꯤ ꯅꯪꯕꯣ ꯅꯆꯥꯒꯁꯨ ꯑꯃꯨꯛ ꯄꯥꯝꯂꯤꯕ꯭ꯔꯣ ꯍꯥ ꯊꯦꯝꯕ ꯒ꯭ꯌꯥꯟ ꯇꯥꯔꯛꯇꯨꯅ ꯃꯥꯒꯤ ꯅꯨꯄꯤꯗꯨ ꯌꯥꯝ ꯊꯤꯅ ꯐꯨꯔꯝꯃꯤ ꯊꯣꯏꯕꯒꯤ ꯃꯃꯥꯒ ꯃꯄꯥꯒꯗꯤ ꯂꯤꯛꯂꯥꯏꯒꯤ ꯌꯨꯝꯗ ꯆꯠꯇꯨꯅ ꯃꯕꯣꯛꯇ ꯂꯥꯜꯂꯦ ꯍꯥꯏꯅ ꯍꯥꯏꯖꯗꯨꯅ ꯌꯥꯝ ꯊꯨꯅ ꯊꯣꯏꯕꯒ ꯂꯤꯛꯂꯥꯏꯒꯤꯁꯤ ꯂꯨꯍꯣꯡꯅꯕꯁꯨ ꯍꯥꯏꯔꯝꯃꯤ ꯂꯤꯛꯂꯥꯏꯒ ꯃꯕꯣꯛꯀꯁꯨ ꯁꯥꯎꯕ ꯐꯗꯨꯅ ꯊꯣꯏꯕꯒꯤ ꯃꯃꯥꯒ ꯃꯄꯥꯒꯅ ꯍꯥꯏꯔꯤꯕ ꯋꯥꯗꯨ ꯌꯥꯔꯝꯃꯤ ꯑꯁꯨꯝꯅ ꯆꯌꯣꯜ ꯑꯃ ꯂꯩꯔꯒ ꯃꯧꯗꯨꯁꯨ ꯑꯉꯥꯡ ꯅꯨꯄꯥ ꯃꯆꯥ ꯑꯃ ꯎꯅꯔꯝꯃꯤ ꯃꯆꯥꯅꯨꯄꯥꯗꯣ ꯃꯔꯥꯏꯕꯛ ꯊꯤꯗꯨꯅ ꯃꯃꯤꯠ ꯅꯥꯝꯃ ꯎꯔꯝꯗꯦ ꯃꯅꯥ ꯅꯥꯝꯃꯁꯨ ꯇꯥꯔꯝꯗꯦ ꯊꯥ 3 ꯁꯨꯔꯛꯄ ꯀꯥꯟ ꯊꯣꯏꯕꯒ ꯂꯤꯛꯂꯥꯏꯒ ꯂꯨꯍꯣꯡꯂꯝꯗꯥꯏꯒꯤ ꯃꯇꯝꯅꯤ ꯃꯧꯗꯣ ꯀꯨꯟꯖꯣꯒ ꯎꯅꯔꯝꯃꯤ ꯃꯣꯏ ꯃꯆꯤꯜ ꯃꯅꯥꯎꯅꯗꯤ ꯉꯝꯍꯜꯂꯔꯣꯏꯍꯦ ꯑꯩꯅ ꯑꯩꯒꯤ ꯏꯆꯥꯁꯤ ꯐꯥꯎꯕ ꯁꯣꯏꯅꯥꯏꯍꯜꯂꯒ ꯀꯔꯤꯒꯤ ꯂꯧ ꯏꯪꯈꯣꯜꯁꯤꯡꯗꯣ ꯑꯩꯒꯤ ꯀꯔꯤꯒꯤ ꯑꯣꯏꯔꯣꯏ ꯀꯨꯟꯖꯣ ꯅꯪ ꯂꯤꯛꯂꯥꯏ ꯄꯥꯝꯂꯤꯕ꯭ꯔꯥ ꯍꯧꯖꯤꯛꯁꯨ ꯁꯦꯡꯅ ꯈꯨꯝꯃꯨ ꯄꯥꯝꯂꯗꯤ ꯑꯩꯅ ꯁꯣꯏꯗꯅ ꯄꯤꯒꯅꯤ ꯏꯇꯩꯃ ꯑꯩꯗꯤ ꯂꯤꯛꯂꯥꯏꯁꯦ ꯄꯨꯟꯁꯤꯒꯤ ꯅꯠꯇ꯭ꯔꯁꯨ ꯅꯣꯡꯃꯇꯪ ꯑꯣꯏꯔꯁꯨ ꯑꯩꯒꯤ ꯅꯨꯄꯤ ꯑꯣꯏꯅꯤꯡꯂꯤꯕꯅꯤꯅꯦ ꯑꯗꯣ ꯏꯇꯩꯃꯕꯨ ꯂꯤꯛꯂꯥꯏꯁꯦ ꯑꯩꯒꯤ ꯄꯤꯕ ꯉꯝꯗꯧꯔꯤꯕ꯭ꯔꯣ ꯃꯥꯗꯤ ꯍꯌꯦꯡ ꯍꯪꯆꯤꯠꯇ ꯉꯥꯏꯔꯦ ꯂꯨꯍꯣꯡꯗꯧꯔꯤꯁꯦ ꯍꯌꯦꯡꯇꯪ ꯉꯥꯏꯔꯁꯨ ꯅꯪꯒꯤ ꯑꯩꯅ ꯄꯤꯒꯅꯤ ꯑꯗꯨꯅ ꯑꯩꯅ ꯍꯥꯏꯗꯣꯏ ꯋꯥꯁꯦ ꯅꯪꯅ ꯌꯥꯕ ꯇꯥꯕ ꯌꯥꯔꯦꯅꯦ ꯏꯇꯩꯃꯅ ꯍꯥꯏꯗꯣꯏ ꯋꯥꯗꯣ ꯑꯩ ꯌꯥꯔꯒꯦ ꯃꯨꯟꯅ ꯇꯥꯎ ꯑꯗꯨꯗꯤ ꯃꯧꯒ ꯀꯨꯟꯖꯣꯒ ꯋꯥ ꯈꯔ ꯇꯥꯟꯅꯔꯝꯂꯒ ꯃꯧꯗꯨ ꯌꯨꯝꯗ ꯑꯃꯨꯛ ꯍꯜꯂꯛꯂꯝꯃꯤ ꯀꯅꯥꯅ ꯉꯝꯒꯦ ꯌꯦꯡꯒꯦꯕ ꯑꯩꯕꯨ ꯂꯧ ꯏꯪꯈꯣꯜꯁꯨ ꯐꯪꯍꯟꯗꯕ ꯑꯩꯒꯤ ꯅꯨꯄꯥꯅ ꯑꯩꯉꯣꯟꯗꯁꯨ ꯊꯤꯅ ꯐꯨꯍꯟꯈꯤꯕ ꯁꯤꯗꯕꯨ ꯑꯩꯅ ꯂꯦꯝꯅ ꯊꯥꯒꯗ꯭ꯔꯣ ꯅꯃꯥꯁꯦ ꯍꯟꯗꯤ ꯍꯜꯂꯛꯑꯦꯍꯦ ꯅꯠꯇꯦ ꯃꯧ ꯅꯪꯕꯨ ꯑꯉꯥꯡꯁꯦ ꯐꯃꯨꯡꯗ ꯃꯊꯟꯇ ꯊꯅꯝꯂꯒ ꯉꯁꯥꯏ ꯀꯥꯏꯗ ꯆꯠꯂꯨꯒꯦ ꯍꯥꯏꯕꯅꯤꯗ ꯑꯉꯥꯡꯁꯤꯅ ꯃꯕꯨꯛ ꯂꯥꯝꯗꯅ ꯀꯞꯄꯗ ꯏꯃꯥ ꯍꯣꯏ ꯃꯌꯥꯝ ꯂꯩꯗꯣ ꯀꯩꯗꯧꯕꯤꯔꯒ ꯂꯩꯒꯦ ꯑꯉꯥꯡꯗꯣ ꯀꯞꯄꯗꯤ ꯀꯣꯛ ꯂꯧꯈꯠꯂꯨ ꯌꯥꯗ꯭ꯔꯣ ꯑꯩꯉꯣꯟꯗ ꯀꯔꯤꯒꯤ ꯄꯦꯠ ꯑꯃꯨꯛ ꯉꯥꯡꯂꯛꯏꯅꯣ ꯅꯪꯅ ꯍꯥꯏꯗꯣ ꯀꯅꯥꯗꯅꯣ ꯍꯥ ꯍꯣꯏ ꯏꯃꯥ ꯑꯌꯣ ꯅꯪꯗꯤ ꯀꯔꯝ ꯀꯥꯟꯗ ꯌꯨꯝꯗ ꯍꯜꯂꯛꯏꯅꯣ ꯑꯌꯣ ꯏꯃꯥ ꯐꯨꯔꯛꯀꯅꯣ ꯍꯥꯏꯕꯅꯦ ꯀꯔꯤꯒꯤ ꯐꯨꯔꯣꯏꯗꯣꯏꯅꯣ ꯅꯪꯗ ꯍꯥꯠꯂꯗꯕꯅꯦ ꯍꯥꯠꯇꯤ ꯍꯥꯠꯀꯅꯨꯀꯣ ꯏꯕꯨꯡꯉꯣ ꯆꯧꯕ ꯃꯤꯒꯤ ꯃꯃꯥꯡꯗ ꯐꯖꯗꯦꯀꯣ ꯍꯣꯏ ꯐꯨꯕꯨꯗꯤ ꯐꯨ ꯃꯄꯥꯝꯗꯩ ꯃꯤꯅꯁꯨ ꯐꯨꯑꯣꯅ ꯍꯥꯏꯔꯛꯂꯕꯅꯤ ꯑꯩꯈꯣꯏ ꯄꯥꯝꯗꯩ ꯃꯤꯅꯕꯨ ꯑꯗꯨꯃꯥꯏꯅ ꯍꯥꯏꯔꯛꯄ꯭ꯔꯅꯦ ꯏꯃꯥ ꯀꯩꯁꯨꯁꯨ ꯍꯥꯏꯔꯛꯑꯝꯃꯣꯏꯗꯕꯗ ꯑꯗꯨꯗꯤ ꯅꯄꯥꯝꯗ ꯆꯠꯂꯒ ꯍꯪꯉꯨꯔꯣꯅꯦ ꯏꯃꯧ ꯅꯨꯄꯤ ꯑꯩꯒꯤ ꯑꯌꯥꯕ ꯌꯥꯎꯗꯅ ꯌꯨꯝꯗꯒꯤ ꯃꯄꯥꯟ ꯍꯦꯛ ꯊꯣꯛꯂꯝꯂꯕ ꯅꯈꯣꯡ ꯅꯈꯨꯠꯇꯣ ꯊꯨꯗꯦꯛꯂꯒ ꯅꯔꯦꯡꯖꯨꯝꯗꯨꯗ ꯌꯥꯟꯁꯤꯟꯒꯗꯕꯅꯤ ꯈꯪꯉꯨ ꯅꯨꯄꯥ ꯋꯥꯒꯤ ꯋꯥ ꯐꯖꯅ ꯉꯥꯡꯕꯤꯌꯨꯗ ꯃꯁꯤꯁꯨ ꯈꯨꯝꯃꯤꯅꯦ ꯍꯦꯛ ꯍꯣꯏ ꯏꯃꯥ ꯆꯤꯟꯒ ꯂꯣꯏꯅ ꯀꯥꯏꯔꯦ ꯃꯤ ꯑꯉꯥꯡꯁꯤ ꯄꯝꯂꯒ ꯏꯃꯨꯡꯗ ꯇꯨꯃꯤꯟꯅ ꯂꯩꯒꯗꯕꯅꯤ ꯑꯉꯥꯡ ꯀꯞꯍꯟꯕꯁꯨ ꯌꯥꯔꯣꯏ ꯏꯃꯨꯡ ꯃꯣꯠꯍꯟꯕꯁꯨ ꯌꯥꯔꯣꯏ ꯀꯔꯤꯅꯣ ꯑꯩꯒꯤ ꯅꯨꯄꯥꯁꯤꯕꯣ ꯍꯧꯖꯤꯛꯀꯥꯟꯗꯤ ꯏꯄꯥꯝꯗ ꯆꯠꯁꯦꯁꯨ ꯌꯥꯈꯤꯗ꯭ꯔꯦ ꯃꯟꯇ꯭ꯔ ꯆꯟꯇ꯭ꯔ ꯇꯧꯔꯕꯁꯨ ꯆꯪꯈꯤꯗ꯭ꯔꯦ ꯍꯥꯏꯕ ꯃꯁꯤ ꯄꯨꯝꯕ ꯂꯤꯛꯂꯥꯏ ꯍꯥꯏꯔꯤꯕ ꯅꯨꯄꯤꯗꯨꯒ ꯃꯕꯣꯛꯇꯨꯒꯅ ꯊꯣꯛꯍꯟꯕ ꯉꯥꯛꯇꯅꯤ ꯑꯗꯨꯅ ꯑꯩꯅ ꯂꯦꯝꯅꯗꯤ ꯁꯨꯛꯊꯥ ꯊꯥꯔꯣꯏꯗꯅ ꯂꯧ ꯏꯪꯈꯣꯜꯁꯨ ꯑꯩꯒꯤ ꯑꯣꯏꯅꯤ ꯍꯅꯨꯕꯤꯒ ꯃꯁꯨꯒꯗꯨꯁꯨ ꯂꯦꯝꯅ ꯊꯥꯔꯣꯏꯕ ꯃꯧꯗꯨ ꯇꯟꯖꯥ ꯉꯥꯏꯗꯨꯅ ꯂꯩꯈ꯭ꯔꯦ ꯊꯣꯏꯕꯒ ꯂꯤꯛꯂꯥꯏꯒ ꯍꯌꯦꯡ ꯂꯨꯍꯣꯡꯅꯤ ꯍꯥꯏꯕ ꯅꯨꯃꯤꯠꯅꯤ ꯈꯨꯜ ꯂꯩꯀꯥꯏ ꯃꯌꯥꯝ ꯆꯪꯗꯨꯅ ꯂꯤꯛꯂꯥꯏ ꯂꯨꯍꯣꯡꯕꯒꯤ ꯌꯨꯝꯀꯩ ꯁꯨꯃꯥꯡ ꯃꯥꯡꯒꯣꯜ ꯁꯦꯝꯖꯤꯟꯕꯤꯔꯝꯃꯤ ꯑꯗꯨꯒ ꯍꯌꯦꯡꯒꯤ ꯅꯨꯃꯤꯠ ꯉꯥꯏꯗꯨꯅ ꯃꯕꯣꯛꯀ ꯂꯤꯛꯂꯥꯏꯒꯗꯣ ꯍꯔꯥꯎꯅ ꯉꯥꯏꯗꯨꯅ ꯂꯩꯖꯈ꯭ꯔꯦ ꯑꯗꯨꯕꯨ ꯀꯨꯟꯖꯣꯗꯤ ꯅꯨꯃꯤꯗꯥꯡ ꯑꯊꯦꯡꯕ ꯃꯤꯁꯤꯡꯅ ꯅꯨꯡꯉꯥꯏꯅ ꯇꯨꯝꯅꯕ ꯇꯟꯖꯥꯗ ꯂꯤꯛꯂꯥꯏꯒꯤ ꯊꯣꯡ ꯅꯝꯈꯥꯏꯗꯨꯅ ꯆꯪꯂꯛꯂꯝꯃꯤ ꯂꯤꯛꯂꯥꯏꯗꯤ ꯑꯩꯒꯤꯅꯤ ꯅꯣꯡꯃꯇꯪꯒꯤ ꯑꯣꯏꯔꯁꯨ ꯑꯩꯒꯤ ꯑꯣꯏꯒꯅꯤ ꯀꯔꯤꯒꯤ ꯊꯣꯏꯕꯗꯤ ꯃꯇꯩꯃꯅ ꯍꯨ ꯄꯤꯖꯔꯒ ꯉꯁꯥꯏꯅ ꯍꯥꯠꯂꯝꯃꯅꯤ ꯍꯧꯗꯣꯡꯂꯅꯦ ꯍꯧꯖꯤꯛ ꯃꯈꯣꯜ ꯑꯃ ꯊꯣꯛꯈꯤꯕꯗꯨꯕꯣ ꯑꯩ ꯑꯃꯨꯛꯇ ꯍꯧꯒꯠꯂꯒ ꯌꯦꯡꯉꯨꯈꯤꯒꯦ ꯍꯨꯔꯥꯟꯕ ꯑꯃꯨꯛ ꯑꯣꯏꯔꯝꯗꯅꯕ ꯍꯌꯦꯡ ꯏꯁꯨꯒꯤ ꯂꯨꯍꯣꯡꯂꯝꯗꯥꯏꯁꯤꯗ ꯍꯅꯨꯕꯤꯁꯤ ꯇꯨꯝꯗ꯭ꯔꯤ ꯃꯥꯜꯂꯤꯅꯤ ꯃꯁꯤꯒꯤ ꯍꯅꯨꯕꯤꯁꯤ ꯊꯣꯡꯉꯛꯆꯩꯁꯤꯅ ꯄꯣꯞ ꯂꯥꯎꯅ ꯍꯦꯛꯇ ꯀꯜꯂꯒꯦ ꯀꯅꯥꯅꯣ ꯑꯗꯨꯗ ꯂꯦꯞꯂꯤꯗꯣ ꯍꯨꯔꯥꯟꯕ꯭ꯔꯅꯦꯍꯦ ꯃꯁꯤ ꯀꯜꯂꯒꯦꯗ ꯃꯁꯤ ꯑꯕꯣ ꯀꯩꯗꯧꯔꯒꯦ ꯂꯥꯛꯑꯣ ꯇꯨꯝꯅ ꯂꯥꯛꯑꯣ ꯑꯕꯣ ꯀꯩꯗꯧꯔꯖꯥꯠꯅꯣ ꯑꯕꯣꯛꯇꯨꯕꯣ ꯃꯈꯣꯜ ꯑꯃꯁꯨ ꯇꯧꯈꯤ ꯑꯩꯒꯤ ꯂꯤꯛꯂꯥꯏ
Ai lakli. Kanano na? Abo. Isunubi. Thoi bagi manakta. Chelo. Masi siramdrini. Masi amuka chay sina kan gida. Abo. Liglay. Lau. Ai ginagta lau. Ai nangonda di kaisu dauri. Chien kino liglay. Maning thong phawtologa chien krini. Liglay. Chien gi sutomina chelo. Karigi mita na balaramino. Karomdano. Asomdani ni mana lau silise. Kana lege. Ai gi thawai hamukta di kanbiyo. Legai. Ai gi thawai hamukta di kanbiyo. Liglay na phana lauduna su miyoi kana amata taramde. Aduna amamba du da liglay. Mathai hingnaba adum chelakpada. Khulde khara nakna leiba. Iyam pat hairiba. Pat adugi manak yorami. Kunzo su sumtana rakpana. Liglay gi manak da yorami. Chenpham leitre. Liglay. Chenpham leitre. Ngasidi. Ai gi ningba thunglani do. Ibung thoiba. Nasal bu waroganuko. Handang mapoksi magidi. Nangai thunau haina tamlamdraba male. Aduna mathang mapoklangon dadi. Nangai soidana thungnasiko. Liglay. Kaidano nana songtha krisibo. Liglay. Yamna luba. Laifam sukanba iyam pa ni haibasi ma kawra mari ni. Sakrida. Mi khangna tringaida ayumda chalhoraki. Nongan bagadi pau asi khullekai sum khangna raktuna thoiba su taraklami. Hekta baga thoiba kaptuna pa tamna chelakpadadi liglay gi thawa yaudraba asiba haksang ado khulgi mi singna patagi laukhatuna miyam yengnarami. Thoiba su sensenduna liglay gi asiba haksang ado konduna kaplami. Aduga thoiba wakhal so adum choikhirami. Namit kharani leiraga khulgi mi singsu konjonani haiba khangnaраktuna konjoba mayumdagi miyam changduna pharaga phubada thawai thakhirami. Thembana amaibida wari liba loibada amaibidu kaptuna leirami. Thak ya pharakle yengbu yabasu yengle. Adu waigi inaw thoibagi anabase phatre ima maibi. Hegi inaw ni base hojik pauba liglay hingli haina liglay halakini haina dum leiri. Patan na mityo pa mapamduna. Liglay ka wari sanaribani haina adum leiri. Nanaw ni bagi wari su khanglabanina. Aina phanaba layeng lanida. Ado nang ni yumda hankibada. Hu pukoko amukauni. Hudi karigino ima maibi. Natudo pithaknaba. Aduk yamna phattabi nupi dubu. Nati nang mo nupi ama phawba leitrabra haibani. Hanadai Paraboy kalubani ima maibi. Adugadi sang oiramle natra. Nanawni pa hugulaba mali. Ai amukta yenglukike ko. Tha kharagi matungdadi thoiba ngawba phaduna mayamba thembaga yumda amuk halaklami. Masanupana naba phaduna halakpadu ubada mamaga mapagado yamna harawrami. Adubu maudi haujisu sukdokli. Haujikti thoiba naba phana phaduna su patadi chatpaleplamde. Liglay ga wari sabu sa liplamde. Ay hali liglay. Nangay ubada haraw phawdabro liglay. Karigi haraw dani ibung thoiba. Nang na matam khara ay kinagtalaktabase. Ay kiyang waram gani nang khangdro. Ado yamna phare. Ibung naba phaduna amung halakwase. Liglay. Haw ibung. Ay nang yamna nusi. Ngasidi nang ay kinagta phamlaroidro. Karigi phamdani aiso ibungbu yamna nungsi. Asumna liglayga thoibaga pat adugi liglayna songthaduna sikhiba mafam aduda nungtigi adum unarami. Awuba mi singna thoiba haujiksu wakhal choiraba mi amagumna urabasu thoibadi haujiksu liglaygi thawaiga yam nungsinana mathang mapoki siba ngaina nungaina lekhirami.